ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯃꯤꯅꯥ ꯊꯥꯡꯒ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯃꯇꯝꯗꯣ ꯉꯁꯤꯗꯒꯤ ꯆꯍꯤ ꯐꯅ ꯌꯥꯝꯅ ꯉꯜꯂꯤꯉꯩꯒꯤ ꯃꯇꯝ ꯑꯃꯈꯛꯅꯤ꯫ ꯃꯇꯝ ꯑꯁꯤꯗ ꯊꯦꯝꯕꯨꯡ ꯀꯧꯕ ꯃꯁꯛ ꯂꯣꯠꯄ ꯅꯨꯄꯥ ꯑꯃꯈꯛꯁꯨ ꯂꯩꯔꯝꯃꯤ꯫ ꯊꯦꯝꯕꯨꯡꯒꯤ ꯁꯤꯟꯐꯝ ꯑꯁꯤꯅ ꯃꯤꯊꯥꯏ ꯌꯣꯟꯕꯅꯤ꯫ ꯉꯁꯤꯁꯨ ꯊꯦꯝꯕꯨꯡꯗꯨ ꯈꯨꯜ ꯑꯃꯗ ꯃꯥꯒꯤ ꯃꯤꯊꯥꯏ ꯃꯌꯥꯝꯗꯨ ꯄꯨꯗꯨꯅ ꯂꯥꯛꯂꯝꯃꯤ꯫ ꯈꯨꯜ ꯑꯁꯤꯗ ꯃꯍꯥꯛ ꯇꯣꯏꯅ ꯑꯗꯨꯃꯛ ꯂꯥꯛꯏ꯫ ꯃꯍꯥꯛꯅ ꯂꯥꯛꯂꯤꯕꯒꯤ ꯃꯔꯝꯁꯨ ꯂꯩꯔꯤ꯫ ꯑꯁꯨꯝꯅ ꯊꯦꯝꯕꯨꯡꯅ ꯃꯆꯨ ꯃꯆꯨꯒꯤ ꯃꯤꯊꯥꯏ ꯃꯌꯥꯝ ꯄꯨꯗꯨꯅ ꯂꯥꯛꯄ ꯎꯕꯗ ꯈꯨꯜꯒꯤ ꯑꯉꯥꯡ ꯃꯈꯩꯗꯨ ꯌꯥꯝꯅ ꯍꯔꯥꯎꯅꯩ꯫ ꯃꯥꯒꯤ ꯃꯤꯊꯥꯏ ꯑꯗꯨꯕꯨ ꯌꯥꯝꯅꯁꯨ ꯂꯩꯅꯔꯝꯃꯤ꯫ ꯁꯣꯝꯗꯅ ꯊꯥꯗꯣꯏꯗꯨ ꯃꯤꯊꯥꯏ ꯌꯣꯟꯕ ꯂꯥꯛꯂꯦ ꯍꯥꯏꯕꯗꯨ ꯈꯪꯂꯕꯗ ꯅꯤꯡꯉꯥꯏ ꯇꯧꯔꯤ꯫ "ꯏꯃꯥ, ꯏꯃꯥ, ꯃꯤꯊꯥꯏ ꯂꯩꯕꯤꯌꯣ ꯏꯃꯥ꯫ ꯏꯃꯥ, ꯑꯩꯒꯤ ꯃꯤꯊꯥꯏ ꯂꯩꯕꯤꯌꯣꯕ꯫" ꯆꯥꯎꯔꯦꯜꯅ ꯍꯥꯏ꯫ "ꯑꯉꯥꯡꯒꯤ ꯃꯤꯊꯥꯏ ꯍꯥꯏꯕꯗꯨ ꯀꯣꯛ ꯂꯩꯔꯨꯕ ꯌꯥꯗꯕ꯭ꯔꯅꯦ ꯃꯃꯥ ꯅꯪꯕꯣ?" ꯂꯩꯃ ꯃꯆꯥꯕꯨ ꯈꯨꯠ ꯁꯝꯕꯤꯗꯨꯅ ꯃꯤꯊꯥꯏ ꯂꯩꯕ ꯊꯣꯔꯛꯏ꯫ ꯃꯈꯣꯏꯒꯤ ꯍꯦꯛ ꯀꯣꯟꯊꯣꯡ ꯃꯄꯥꯗ ꯂꯩꯔꯝꯃꯤ꯫ ꯃꯃꯥ ꯃꯆꯥꯅ ꯊꯣꯔꯛꯂꯤꯕꯗꯨ ꯎꯔꯒ ꯃꯤꯊꯥꯏ ꯌꯣꯟꯕ ꯃꯍꯥꯛꯅ ꯃꯄꯤ ꯂꯣꯟꯅ ꯇꯩꯊꯣꯛꯈꯤꯕꯗꯨ ꯑꯉꯥꯡ ꯑꯣꯏꯔꯤꯕ ꯊꯥꯗꯣꯏꯅ ꯎꯍꯧꯏ꯫ ꯂꯩꯃꯅ, "ꯏꯆꯥ ꯊꯣꯏꯕꯤ, ꯏꯆꯥꯅ ꯆꯥꯅꯤꯡꯕ ꯃꯤꯊꯥꯏꯗꯣ ꯀꯔꯝꯕꯅꯣ ꯈꯜꯂꯣꯗꯅ꯫" ꯊꯦꯝꯕꯨꯡꯅ, "ꯈꯜꯂꯨ, ꯈꯜꯂꯨ, ꯏꯆꯥꯕꯨ ꯀꯔꯝꯕ ꯆꯥꯅꯤꯡꯕꯅꯣ?" ꯊꯥꯗꯣꯏꯗꯨ ꯃꯃꯥꯏ ꯃꯃꯤꯠ ꯈꯨꯝꯖꯤꯜꯂꯤꯕ ꯊꯦꯝꯕꯨꯡꯗ ꯌꯦꯡꯂꯒ, "ꯃꯤꯊꯥꯏ ꯌꯣꯟꯕ, ꯅꯪꯒꯤ ꯅꯃꯥꯏꯗꯣ ꯍꯥꯡꯗꯣꯛꯑꯣ꯫" ꯂꯩꯃꯅ, "ꯍꯦ, ꯃꯁꯤ ꯑꯉꯥꯡꯁꯤꯗꯤ ꯃꯤꯉꯣꯟꯗꯕꯨ ꯑꯗꯨꯃꯥꯏꯅ ꯍꯥꯏꯕ ꯍꯧꯅꯕ꯭ꯔꯣ?" "ꯏꯃꯥ, ꯃꯥꯒꯤ ꯃꯁꯛꯁꯦ ꯑꯩ ꯌꯦꯡꯅꯤꯡꯉꯦ꯫ ꯅꯪꯒꯤ ꯀꯔꯤ ꯃꯤꯡ ꯀꯧꯏ?" ꯃꯤꯊꯥꯏ ꯌꯣꯟꯕ ꯅꯨꯄꯥꯗꯨꯅ, "ꯑꯩꯒꯤꯗꯤ ꯊꯦꯝꯕꯨꯡ ꯀꯧꯏ꯫ ꯏꯆꯥꯒꯤꯗꯤ ꯀꯔꯤ ꯃꯤꯡ ꯀꯧꯒꯦ?" "ꯊꯥꯗꯣꯏ ꯀꯧꯏ꯫ ꯑꯗꯣ ꯃꯤꯊꯥꯏ ꯌꯣꯟꯕ, ꯑꯩ ꯅꯪꯉꯣꯟꯗ ꯋꯥ ꯑꯃ ꯍꯪꯒꯦ, ꯅꯪ ꯈꯪꯒꯗ꯭ꯔꯥ?" ꯂꯩꯃꯅ, "ꯀꯔꯤꯅꯣ ꯏꯆꯥ ꯊꯣꯏꯕꯤ? ꯏꯕꯨꯡ, ꯁꯥꯎꯕꯤꯒꯅꯨꯀꯣ꯫" "ꯁꯥꯎꯗꯦꯗ ꯏꯆꯥ꯫ ꯍꯪꯉꯣ, ꯍꯪꯉꯣ꯫ ꯏꯆꯥꯅ ꯀꯔꯤ ꯍꯪꯅꯤꯡꯕꯅꯣ?" ꯊꯥꯗꯣꯏꯗꯨ ꯃꯄꯤ ꯏꯔꯥ ꯆꯦꯜꯂꯛꯏ꯫ ꯑꯗꯨꯒ ꯍꯥꯏ, "ꯅꯪꯒꯤ ꯃꯅꯥꯛꯇ ꯂꯥꯛꯅꯤꯡꯉꯦ꯫ ꯅꯪꯗꯤ ꯌꯥꯝ ꯂꯥꯞꯅ ꯂꯥꯛꯄꯅꯤꯅ ꯑꯩꯒꯤ ꯄꯥꯕꯒꯤ ꯂꯩꯐꯝꯁꯨ ꯈꯪꯉꯝꯒꯅꯤ꯫ ꯅꯪ ꯑꯩꯈꯣꯏ ꯄꯥꯕꯗꯨ ꯃꯁꯛ ꯈꯪꯕ꯭ꯔꯥ?" "ꯏꯃꯥꯒꯤ ꯊꯣꯏꯕꯤ꯫" "ꯍꯥ, ꯈꯪꯕ꯭ꯔꯕ? ꯑꯩ ꯑꯩꯈꯣꯏ ꯄꯥꯕꯗꯣ ꯌꯥꯝ ꯎꯅꯤꯡꯉꯦ꯫" ꯃꯤꯊꯥꯏ ꯌꯣꯟꯕ ꯊꯦꯝꯕꯨꯡꯗꯨ ꯑꯉꯥꯡꯗꯨꯒꯤ ꯃꯇꯧꯗꯨꯗ ꯌꯥꯝ ꯅꯨꯡꯉꯥꯏꯇꯅ ꯍꯪꯉꯤ, "ꯅꯪꯒꯤ ꯄꯥꯕ ꯍꯥꯏꯕꯗꯤ ꯀꯅꯥꯅꯣ? ꯑꯩꯗꯤ ꯈꯪꯗꯦꯕꯨ꯫" "ꯑꯩꯒꯤ ꯄꯥꯕ ꯍꯥꯏꯕꯗꯤꯅꯦ, ꯃꯁꯛ ꯐꯖꯕ, ꯃꯁꯥꯒ ꯌꯥꯝ ꯐꯕ, ꯅꯪꯗꯧꯅꯁꯨ ꯃꯣꯠꯇꯦ, ꯃꯃꯥꯏꯁꯨ ꯈꯨꯝꯗꯦ꯫ ꯑꯗꯣ ꯅꯪ ꯈꯪꯕ꯭ꯔꯥ?" "ꯑꯣ, ꯃꯁꯛ ꯐꯖꯕꯗꯣ ꯈꯪꯉꯦ, ꯈꯪꯉꯦ꯫ ꯑꯩꯒꯤ ꯏꯃꯥꯟꯅꯕꯅꯤ꯫" "ꯃꯤꯊꯥꯏ ꯌꯣꯟꯕ, ꯅꯪꯅ ꯍꯌꯦꯡ ꯂꯥꯛꯄꯗ ꯑꯩꯒꯤ ꯄꯥꯕꯗꯣ ꯄꯨꯔꯛꯎꯀꯣ꯫" "ꯀꯔꯤꯅꯣ ꯏꯆꯥ ꯊꯣꯏꯕꯤ? ꯅꯪꯒꯤꯗꯤ ꯄꯥꯕꯨꯡꯒ ꯏꯃꯥꯒ ꯂꯩꯔꯤꯕꯁꯤꯗꯤ?" "ꯑꯩꯒꯤ ꯄꯥꯕꯗꯤ꯫" ꯊꯦꯝꯕꯨꯡ ꯃꯤꯊꯥꯏ ꯑꯃ ꯊꯥꯗꯣꯏꯗ ꯄꯤꯔꯒ, "ꯊꯣꯏꯕꯤ꯫" ꯊꯥꯗꯣꯏ ꯃꯤꯊꯥꯏ ꯌꯣꯟꯕꯗꯨꯗ ꯃꯨꯟꯅ ꯌꯦꯡꯂꯒ, "ꯅꯪꯗꯤ ꯑꯩꯒꯤ ꯃꯤꯡ ꯀꯃꯥꯏꯅ ꯈꯪꯉꯤꯕ? ꯃꯤꯊꯥꯏ ꯌꯣꯟꯕ, ꯅꯪꯅ ꯊꯣꯏꯕꯤ ꯀꯧꯕꯁꯦ ꯑꯩꯒꯤ ꯄꯥꯕꯒ ꯆꯞ ꯃꯥꯟꯅꯩ꯫ ꯃꯤ ꯑꯇꯩꯗꯤ ꯊꯥꯗꯣꯏ ꯍꯥꯏꯅ ꯀꯧꯕꯅꯦ꯫" "ꯑꯣꯍꯣ, ꯅꯪꯒꯤ ꯄꯥꯕꯅꯁꯨ ꯊꯣꯏꯕꯤ ꯀꯧꯕ꯭ꯔꯅꯦ?" ꯊꯥꯗꯣꯏ ꯃꯕꯨꯛꯅꯤꯡ ꯅꯨꯡꯁꯤꯅ, "ꯎꯝ, ꯀꯧꯋꯦ꯫ ꯊꯣꯏꯕꯤ, ꯑꯩ ꯌꯥꯝ ꯊꯨꯅ ꯂꯥꯛꯀꯦ ꯍꯥꯏꯔꯝꯕꯅꯦ ꯄꯥꯕꯗꯣ, ꯑꯗꯨꯒ ꯃꯥꯗꯤ ꯁꯨꯡꯂꯥꯛ ꯂꯥꯛꯇꯦ꯫" ꯊꯦꯝꯕꯨꯡ ꯃꯤꯊꯥꯏꯗꯣ ꯑꯃꯨꯛꯁꯨ ꯄꯤꯗꯨꯅ, "ꯁꯦ ꯁꯦ, ꯃꯤꯊꯥꯏꯁꯦ ꯑꯃ ꯅꯪ ꯆꯥꯔꯣꯀꯣ꯫ ꯍꯌꯦꯡ ꯑꯩ ꯅꯪꯒꯤ ꯄꯥꯕꯒ ꯊꯦꯡꯅꯔꯗꯤ ꯄꯥꯎ ꯇꯝꯒꯦ꯫ ꯑꯩ ꯑꯃꯨꯛ ꯍꯜꯂꯒꯦꯀꯣ ꯊꯣꯏꯕꯤ꯫" "ꯎꯝ, ꯄꯥꯕꯗꯨ ꯊꯦꯡꯅꯔꯗꯤ ꯑꯩ ꯂꯧꯕ ꯂꯥꯛꯑꯣ ꯍꯥꯏꯌꯨꯀꯣ ꯃꯤꯊꯥꯏ ꯌꯣꯟꯕ꯫" ꯃꯤꯊꯥꯏ ꯌꯣꯟꯕꯗꯨ ꯆꯠꯈꯤ꯫ ꯃꯃꯥ ꯃꯆꯥꯗꯨ ꯌꯨꯝꯗ ꯆꯪꯃꯤꯟꯅꯔꯛꯏ꯫ ꯆꯥꯎꯔꯦꯜꯅ, "ꯏꯆꯥꯒꯤ ꯃꯤꯊꯥꯏ ꯂꯩꯔꯛꯂꯦꯗꯅ꯫" "ꯑꯗꯨꯕꯨꯔꯣ ꯄꯥꯕꯨꯡ, ꯍꯌꯦꯡꯗꯤ ꯑꯩꯒꯤ ꯄꯥꯕꯗꯣ ꯃꯤꯊꯥꯏ ꯌꯣꯟꯕꯅ ꯄꯨꯔꯛꯀꯅꯤ꯫" ꯋꯥꯐꯝ ꯑꯁꯤꯗ ꯆꯥꯎꯔꯦꯜ ꯃꯥꯒꯤ ꯂꯣꯏꯅꯕꯤꯗ ꯈꯪꯌꯦꯡ ꯌꯦꯡꯉꯤ꯫ ꯂꯩꯃꯅ ꯍꯥꯏ, "ꯏꯆꯥꯅ ꯋꯥꯍꯪ ꯃꯌꯥꯝ ꯍꯪꯕꯗꯨꯗ ꯅꯪꯒꯤ ꯄꯥꯕꯗꯨ ꯊꯦꯡꯅꯔꯕꯗꯤ ꯍꯌꯦꯡ ꯄꯥꯎ ꯇꯝꯕꯤꯒꯦ ꯍꯥꯏꯔꯝꯕꯒꯤꯅꯤꯗ꯫" ꯃꯊꯪꯒꯤ ꯅꯨꯃꯤꯠꯅꯤ꯫ ꯉꯁꯤꯗꯤ ꯊꯥꯗꯣꯏꯗꯨ ꯃꯃꯥꯗ ꯀꯔꯤꯁꯨ ꯇꯥꯛꯂꯝꯗꯅ ꯃꯤꯊꯥꯏ ꯌꯣꯟꯕꯗꯨꯒꯤ ꯃꯅꯥꯛꯇ ꯊꯣꯔꯛꯂꯝꯃꯤ, ꯑꯗꯨꯒ ꯀꯧꯏ, "ꯃꯤꯊꯥꯏ ꯌꯣꯟꯕ!" ꯃꯤꯊꯥꯏ ꯌꯣꯟꯕꯅ, "ꯀꯔꯝꯕ ꯃꯤꯊꯥꯏ ꯄꯥꯝꯕꯒꯦ ꯅꯪꯕꯣ?" "ꯃꯤꯊꯥꯏ ꯑꯉꯥꯡꯕ ꯄꯤꯌꯣ꯫" ꯃꯤꯊꯥꯏ ꯑꯉꯥꯡꯕꯗꯨꯃ ꯄꯤꯔꯒ, "ꯁꯤꯗ ꯐꯝꯃꯨꯅꯦ, ꯋꯥ ꯍꯪꯒꯦ꯫" "ꯀꯔꯤ ꯋꯥꯅꯣ ꯃꯤꯊꯥꯏ ꯌꯣꯟꯕ?" "ꯅꯪꯕꯨ ꯆꯥꯛ ꯆꯥꯔꯕ꯭ꯔꯣ?" "ꯆꯥꯔꯦ, ꯑꯗꯣ ꯃꯤꯊꯥꯏ ꯌꯣꯟꯕ, ꯅꯪꯗꯤ ꯆꯥꯛ ꯆꯥꯔꯕꯣ?" "ꯆꯥꯗꯦ꯫" "ꯀꯔꯤꯒꯤ? ꯅꯪꯒꯤ ꯆꯥꯛ ꯊꯣꯡꯕꯤꯅꯕ ꯀꯅꯥꯝꯇ ꯂꯩꯇꯕ꯭ꯔꯣ?" "ꯎꯝ꯫" "ꯑꯗꯨꯗꯤ ꯅꯨꯡꯉꯥꯏꯇꯦꯀꯣ꯫ ꯑꯗꯣ ꯅꯪꯅ ꯃꯤꯊꯥꯏ ꯌꯣꯟꯕ ꯂꯥꯛꯏꯁꯦ, ꯅꯪꯒꯤꯗꯤ ꯃꯆꯥ ꯑꯃꯠꯇ ꯂꯩꯇꯕꯔꯣ ꯃꯤꯊꯥꯏ ꯌꯣꯟꯕ?" ꯃꯤꯊꯥꯏ ꯌꯣꯟꯕꯗꯨ ꯃꯄꯤ ꯏꯔꯥ ꯆꯦꯟꯗꯨꯅ, "ꯑꯩꯒꯤꯁꯨ ꯏꯆꯥ ꯅꯨꯡꯁꯤꯕꯤ ꯑꯃ ꯂꯩ, ꯅꯪꯒꯨꯝꯕꯤ ꯑꯃ꯫" "ꯑꯗꯨꯗꯤ ꯃꯥꯒꯤ ꯃꯃꯥꯅꯗꯤ ꯅꯪꯒꯤ ꯆꯥꯛ ꯊꯣꯡꯗꯕ?" "ꯎꯝ꯫" "ꯃꯥꯒꯤ ꯃꯃꯥꯗꯤ ꯂꯩꯇꯕ꯭ꯔꯣ?" "ꯃꯃꯥꯁꯨ ꯃꯆꯥꯁꯨ ꯑꯃꯠꯇ ꯂꯩꯇ꯭ꯔꯦ꯫" "ꯃꯤꯊꯥꯏ ꯌꯣꯟꯕ, ꯅꯪ ꯀꯞꯄꯕꯣ?" "ꯎꯝ, ꯀꯞꯇꯦꯗ꯫" "ꯅꯪ ꯀꯞꯄꯦ, ꯀꯩꯒꯤ ꯀꯞꯄꯤꯅꯣꯕ?" "ꯀꯞꯇꯦꯗ, ꯑꯍꯟꯅꯕꯨ ꯀꯞꯄ꯭ꯔꯅꯦ?" "ꯅꯪ ꯀꯞꯄꯦ ꯑꯗꯨꯏꯁꯨ, ꯅꯪꯒꯤ ꯃꯆꯥ ꯂꯩꯇꯕꯒꯤ ꯅꯪꯗꯤ ꯀꯞꯄꯤ꯫ ꯑꯗꯣ ꯑꯩꯈꯣꯏ ꯄꯥꯕꯗꯤ ꯑꯩ ꯂꯩꯇꯕꯒꯤ ꯀꯩꯁꯨ ꯀꯞꯇꯕ꯭ꯔꯥ ꯈꯪꯗꯦ꯫ ꯑꯩ ꯂꯧꯕ ꯁꯨꯡꯂꯥꯛꯁꯨ ꯂꯥꯛꯇꯦ꯫ ꯃꯤꯊꯥꯏ ꯌꯣꯟꯕ, ꯅꯪꯗꯤ ꯅꯪꯒꯤ ꯃꯆꯥꯅꯨꯄꯤꯗꯨ ꯌꯥꯝ ꯅꯨꯡꯁꯤꯕ꯭ꯔꯥ?" "ꯎꯝ, ꯌꯥꯝ ꯅꯨꯡꯁꯤ꯫" "ꯑꯩꯈꯣꯏ ꯄꯥꯕꯗꯤ ꯑꯩ ꯀꯩꯁꯨ ꯅꯨꯡꯁꯤꯕꯤꯗꯦ꯫ ꯑꯩ ꯂꯧꯕꯁꯨ ꯂꯥꯛꯄꯤꯗꯦ꯫ ꯃꯤꯊꯥꯏ ꯌꯣꯟꯕ, ꯅꯪ ꯑꯩꯈꯣꯏ ꯄꯥꯕ ꯈꯪꯉꯦ ꯍꯥꯏꯗꯥꯏꯅꯦ?" "ꯈꯔ ꯈꯔ ꯈꯪꯕꯒꯤ ꯋꯥꯅꯤ, ꯌꯥꯝ ꯈꯪꯗꯦꯗ꯫" "ꯃꯌꯥꯝ ꯈꯪꯉꯣ, ꯃꯃꯤꯡꯅ ꯂꯦꯝꯕ ꯀꯧꯕꯅꯦ, ꯆꯤꯡꯈꯩ ꯂꯦꯝꯕ꯫ ꯃꯁꯛꯁꯨ ꯌꯥꯝ ꯐꯖꯕꯅꯦ ꯄꯥꯕꯗꯣ꯫ ꯅꯪ ꯁꯣꯏꯗꯅ ꯊꯤꯔꯛꯎꯀꯣ꯫" "ꯊꯤꯔꯛꯀꯦ꯫" "ꯑꯩ ꯅꯪꯒꯤ ꯃꯃꯥꯏꯁꯦ ꯌꯥꯝ ꯍꯥꯡꯗꯣꯛꯅꯤꯡꯉꯦꯕ꯫ ꯅꯪꯒꯤ ꯃꯃꯤꯠꯁꯦ ꯄꯥꯕꯒ ꯃꯥꯟꯅꯩꯌꯦꯕ, ꯃꯈꯣꯜꯁꯨ ꯃꯥꯟꯅꯒꯦ ꯇꯧꯏ꯫" "ꯑꯩꯗꯤ ꯅꯠꯇꯦꯗ꯫" "ꯑꯗꯨꯕꯨꯔꯣ ꯃꯤꯊꯥꯏ ꯌꯣꯟꯕ, ꯁꯤꯗ ꯂꯩꯕ ꯏꯃꯥꯒ ꯄꯥꯕꯨꯡꯒꯁꯦ ꯑꯩꯅ ꯄꯥꯕ ꯍꯦꯛ ꯍꯪꯕꯒ ꯀꯞꯄꯤꯕ꯫ ꯃꯣꯏꯒꯤꯗꯤ ꯃꯆꯥ ꯑꯝꯇ ꯂꯩꯇꯦ ꯍꯥꯏꯌꯦ꯫ ꯄꯥꯕꯅ ꯑꯩꯁꯦ ꯃꯣꯏꯒꯤꯁꯨ ꯃꯆꯥꯅꯤ ꯍꯥꯏꯔꯤꯕ꯫ ꯑꯗꯣ ꯑꯩꯗꯤ ꯑꯣꯏꯅꯤꯡꯗꯦ꯫ ꯄꯥꯕꯒꯤ ꯃꯆꯥꯈꯛ ꯑꯣꯏꯅꯤꯡꯉꯦ꯫ ꯑꯗꯣ ꯑꯩꯗꯤ ꯍꯥꯏꯕꯤ ꯏꯟꯕꯤ ꯑꯣꯏꯌꯨ ꯍꯥꯏꯌꯦ ꯄꯥꯕꯅ꯫ ꯏꯃꯥ ꯄꯥꯕꯨꯡ ꯍꯥꯏꯅ ꯀꯧ, ꯃꯣꯏꯅ ꯍꯥꯏꯕꯤ ꯏꯜꯂꯨ, ꯃꯇꯝ ꯈꯔ ꯂꯩꯃꯤꯟꯅꯧ ꯍꯥꯏꯕꯗꯣ ꯑꯗꯨꯝ ꯏꯜꯂꯦ꯫ ꯑꯗꯨꯒ ꯄꯥꯕꯗꯤ ꯑꯩꯅ ꯍꯥꯏꯕ ꯏꯟꯕꯤꯗꯦ꯫ ꯑꯩ ꯂꯧꯕ ꯂꯥꯛꯀꯅꯤꯁꯨ ꯂꯥꯛꯇꯦ꯫" ꯃꯇꯥꯡꯗꯨꯗ ꯊꯥꯗꯣꯏꯒꯤ ꯃꯃꯥ ꯂꯩꯃꯗꯨ ꯄꯥꯈꯠꯅ ꯃꯆꯥꯕꯨ ꯊꯤꯕ ꯊꯣꯔꯛꯏ꯫ "ꯊꯥꯗꯣꯏ! ꯏꯃꯥꯒꯤ ꯊꯥꯗꯣꯏ! ꯏꯃꯥꯒꯤ ꯊꯣꯏ! ꯊꯣꯏꯊꯣꯏ!" ꯊꯥꯗꯣꯏꯅ, "ꯃꯤꯊꯥꯏ ꯌꯣꯟꯕ, ꯑꯩ ꯏꯃꯥꯅ ꯀꯧꯔꯦ, ꯑꯩ ꯆꯠꯂꯒꯦꯀꯣ꯫" ꯊꯥꯗꯣꯏ ꯃꯃꯥꯒꯤ ꯃꯅꯥꯛꯇ ꯆꯦꯟꯁꯤꯜꯂꯤ꯫ "ꯏꯃꯥ, ꯑꯩ ꯁꯤꯗ ꯂꯩꯌꯦ꯫" "ꯏꯆꯥ ꯊꯥꯗꯣꯏ, ꯅꯪꯕꯨ ꯀꯥꯏꯗ ꯆꯠꯂꯨꯒꯦ?" "ꯏꯃꯥ, ꯃꯤꯊꯥꯏ ꯌꯣꯟꯕꯒ ꯋꯥꯔꯤ ꯁꯥꯕꯅꯤꯗ꯫ ꯇꯨ, ꯃꯤꯊꯥꯏꯁꯨ ꯄꯤꯔꯤꯕ꯫" "ꯍꯥ? ꯃꯤꯊꯥꯏ ꯌꯣꯟꯕꯗꯤ ꯀꯗꯥꯏ?" ꯊꯥꯗꯣꯏ ꯃꯈꯨꯠ ꯊꯤꯟꯗꯨꯅ, "ꯇꯨ, ꯑꯥꯗ ꯂꯩꯔꯦ꯫" "ꯀꯔꯤ ꯀꯔꯤ ꯍꯥꯏꯔꯤꯕ ꯃꯥꯅ ꯏꯆꯥꯗ?" "ꯀꯩꯁꯨ ꯍꯥꯏꯗꯦ꯫ ꯃꯥꯒꯤꯁꯨ ꯑꯩꯒꯨꯝꯕꯤ ꯃꯆꯥꯅꯨꯄꯤ ꯑꯃ ꯂꯩ, ꯍꯧꯖꯤꯛꯇꯤ ꯂꯩꯇ꯭ꯔꯦ ꯍꯥꯏꯔꯤꯕ꯫" "ꯑꯗꯨꯈꯛ ꯍꯥꯏꯕ꯭ꯔꯣ ꯃꯥꯅ? ꯑꯗꯨꯒ ꯃꯥꯗꯤ ꯀꯞꯁꯨ ꯀꯞꯄꯦ꯫" "ꯃꯥꯗꯤ ꯀꯔꯤꯒꯤ ꯀꯞꯂꯤꯕ?" "ꯃꯥꯒꯤ ꯃꯆꯥꯗꯣ ꯅꯨꯡꯁꯤꯕꯒꯤ ꯑꯣꯏꯔꯝꯒꯅꯤ꯫" ꯂꯩꯃ ꯆꯤꯡꯅꯕ ꯃꯇꯧꯗ ꯍꯥꯏ꯫ "ꯀꯔꯤ? ꯃꯥꯒꯤ ꯃꯆꯥ ꯅꯨꯡꯁꯤꯕꯒꯤ ꯏꯆꯥꯒ ꯋꯥꯔꯤ ꯁꯥꯗꯨꯅ ꯀꯞꯄ? ꯏꯃꯥꯒꯤ ꯊꯥꯗꯣꯏ, ꯅꯪ ꯍꯌꯦꯡꯈꯩꯗꯤ ꯃꯥꯒ ꯎꯅꯕ ꯌꯥꯗꯦꯀꯣ꯫ ꯏꯆꯥꯅ ꯆꯥꯅꯤꯡꯕ ꯃꯤꯊꯥꯏꯗꯣ ꯏꯃꯥ ꯀꯩꯊꯦꯜꯗꯒꯤ ꯌꯥꯝꯅ ꯂꯩꯒꯦ꯫" "ꯀꯔꯤꯒꯤꯅꯣ ꯏꯃꯥ?" "ꯌꯥꯗꯦ ꯍꯥꯏꯔꯗꯤ ꯌꯥꯗꯦꯀꯣ ꯁꯅꯥ꯫" "ꯑꯩꯗꯤ ꯎꯅꯒꯅꯤ꯫" "ꯊꯥꯗꯣꯏ꯫" "ꯏꯃꯥ, ꯑꯩꯅ ꯃꯉꯣꯟꯗ ꯑꯩꯒꯤ ꯄꯥꯕꯗ ꯇꯝꯅꯕ ꯋꯥ ꯃꯌꯥꯝ ꯄꯥꯎ ꯆꯦꯟꯕꯅꯦ, ꯑꯗꯨꯒꯤ ꯑꯩꯗꯤ ꯑꯗꯨꯝ ꯎꯅꯗꯣꯏꯅꯤ꯫" "ꯐꯠꯇꯕ ꯃꯤ ꯑꯣꯏꯔꯝꯃꯗꯤ ꯀꯝꯗꯧꯅꯤ? ꯅꯪ ꯐꯥꯔꯒ ꯄꯨꯈ꯭ꯔꯗꯤ ꯏꯃꯥꯗꯤ ꯀꯅꯥꯅ ꯏꯃꯥ ꯀꯧꯍꯧꯒꯅꯤ?" "ꯏꯃꯥ, ꯅꯪ ꯀꯞꯄꯕꯣ?" "ꯏꯃꯥ ꯀꯞꯄꯤꯁꯦ ꯅꯪ ꯎꯗ꯭ꯔꯣ? ꯅꯪ ꯏꯃꯥꯕꯨ ꯀꯩꯁꯨ ꯅꯨꯡꯁꯤꯗ꯭ꯔꯣ?" "ꯅꯨꯡꯁꯤꯔꯁꯨ ꯑꯩꯗꯤ ꯅꯪꯒꯤ ꯅꯆꯥ ꯅꯠꯇꯦ꯫ ꯄꯥꯕꯅ ꯂꯧꯕ ꯂꯥꯛꯑꯀꯥꯟꯗ ꯑꯃꯨꯛ ꯆꯠꯈꯤꯗꯣꯏꯁꯤꯗꯤ꯫" ꯂꯩꯃꯗꯨ ꯊꯥꯗꯣꯏꯗ ꯀꯣꯟꯁꯤꯟꯗꯨꯅ ꯍꯤꯛ ꯍꯤꯛ ꯀꯞꯄꯤ꯫ "ꯏꯃꯥꯒꯤ ꯊꯥꯗꯣꯏ, ꯅꯪ ꯏꯃꯥꯕꯨ ꯅꯨꯡꯁꯤꯗ꯭ꯔꯣ? ꯍꯥ? ꯅꯪ ꯏꯃꯥꯕꯨ ꯅꯨꯡꯁꯤꯗ꯭ꯔꯕ? ꯅꯪꯁꯦ ꯑꯩꯒꯤ ꯏꯆꯥꯅꯦ, ꯏꯃꯥꯒꯤ ꯏꯆꯥꯅꯦ ꯅꯪꯁꯦ꯫" ꯃꯇꯥꯡꯗꯨꯗ ꯆꯥꯎꯔꯦꯜꯁꯨ ꯊꯣꯔꯛꯇꯨꯅ, "ꯏꯍꯦ, ꯀꯩꯗꯧꯔꯦ ꯅꯃꯥ ꯅꯆꯥꯗꯤ?" "ꯃꯣꯏ ꯄꯥꯕꯨꯡ, ꯏꯆꯥꯁꯦ ꯑꯩꯒꯤ ꯏꯆꯥꯅꯤ꯫ ꯃꯥꯅ ꯑꯩꯁꯦ ꯃꯥꯒꯤ ꯃꯃꯥ ꯅꯠꯇꯦ ꯍꯥꯏꯌꯦ꯫" ꯆꯥꯎꯔꯦꯜ ꯅꯨꯡꯉꯥꯏꯇꯅ, "ꯂꯩꯃ, ꯑꯉꯥꯡꯅꯕꯨ ꯀꯔꯤ ꯈꯪꯕꯒꯦ? ꯆꯞ ꯃꯥꯟꯅꯔꯤꯕ ꯀꯔꯤꯒꯤꯅꯣ?" ꯑꯁꯨꯝꯅ ꯍꯦꯛ ꯍꯥꯏꯔꯛꯄꯁꯤꯗ ꯊꯥꯗꯣꯏꯅ ꯃꯄꯥꯕꯨꯡꯗ ꯌꯦꯡꯂꯒ, "ꯄꯥꯕꯨꯡ, ꯅꯣꯏꯅ ꯍꯥꯏꯕ ꯏꯜꯂꯗꯤ ꯑꯩꯕꯨ ꯄꯥꯕꯒ ꯎꯅꯍꯟꯅꯤ ꯍꯥꯏꯗꯥꯏꯅꯦ? ꯑꯗꯨꯒ ꯏꯃꯥꯅ ꯌꯥꯗꯦ꯫" ꯆꯥꯎꯔꯦꯜ ꯃꯆꯥꯕꯨ ꯊꯦꯝꯃꯤ꯫ "ꯏꯃꯥꯅ ꯅꯪꯕꯨ ꯅꯨꯡꯁꯤꯕꯒꯤ ꯂꯛꯅꯕ ꯑꯣꯏꯔꯤꯅꯤꯗ꯫ ꯂꯥꯛꯑꯣ, ꯂꯥꯛꯑꯣ, ꯄꯥꯕꯨꯡꯒ ꯆꯪꯂꯁꯤ꯫" ꯃꯆꯥꯕꯨ ꯄꯝꯗꯨꯅ ꯆꯪꯃꯤꯟꯅꯔꯛꯏ ꯃꯇꯩ ꯃꯅꯥꯎꯗꯨ꯫ ꯑꯁꯨꯝ ꯇꯧꯅ ꯆꯪꯃꯤꯟꯅꯈꯤꯕꯗꯨ ꯃꯤꯊꯥꯏ ꯌꯣꯟꯕ ꯃꯍꯥꯛꯅꯁꯨ ꯂꯥꯞꯇꯛꯅ ꯎꯍꯧꯔꯤ꯫ ꯊꯥꯗꯣꯏ, ꯂꯩꯃ ꯑꯃꯗꯤ ꯆꯥꯎꯔꯦꯜꯒꯤ ꯍꯦꯛ ꯄꯣꯛꯆꯕꯤ ꯃꯆꯥꯅꯨꯄꯤ ꯅꯠꯇꯦ꯫ ꯂꯨꯍꯣꯡꯕ ꯆꯍꯤ ꯐꯅ ꯌꯥꯝꯂꯕ ꯐꯥꯎꯕ ꯃꯈꯣꯏ ꯑꯅꯤꯒꯤ ꯃꯃꯤꯠꯇ ꯃꯆꯥ ꯑꯃꯠꯇ ꯎꯕ ꯐꯪꯂꯝꯗꯦ꯫ ꯃꯇꯝꯗꯨ ꯉꯁꯤꯗꯒꯤꯅ ꯏꯀꯨꯏ ꯀꯨꯏꯗ꯭ꯔꯤꯉꯩꯒꯤ ꯃꯃꯥꯡ ꯑꯣꯏꯒꯅꯤ꯫ ꯅꯣꯡꯃ ꯂꯩꯃꯒ ꯆꯥꯎꯔꯦꯜꯒ ꯋꯥꯔꯤ ꯁꯥꯟꯅꯩ꯫ ꯂꯩꯃꯅ, "ꯇꯥ ꯆꯥꯎꯔꯦꯜ, ꯉꯁꯤꯗꯤ ꯑꯩ ꯋꯥꯐꯝ ꯑꯃꯈꯛꯇ ꯍꯥꯏꯖꯒꯦꯅ꯫" "ꯀꯔꯤꯅꯣ ꯑꯗꯨ ꯀꯣꯏꯊꯣꯛꯂꯤꯕꯕꯨ? ꯀꯣꯛ ꯍꯥꯏꯌꯨ, ꯀꯩꯗꯧꯔꯒꯦ?" "ꯅꯪ ꯅꯨꯄꯤ ꯑꯃ ꯊꯤꯔꯒꯦꯔꯥ?" "ꯂꯩꯃ, ꯇꯥꯅꯤꯡꯕ ꯋꯥ ꯉꯥꯡꯉꯨꯕ꯫" "ꯑꯩꯒꯤ ꯋꯥꯁꯦ ꯇꯥꯅꯤꯡꯗ꯭ꯔꯦꯁꯤꯔꯥ?" "ꯂꯩꯃ, ꯅꯪꯅ ꯑꯩꯁꯦ ꯑꯁꯨꯛ ꯋꯥꯍꯜꯂꯤꯁꯦ ꯀꯔꯤꯒꯤꯅꯣ?" "ꯄꯥꯝꯕꯤ ꯑꯣꯏꯅ ꯍꯧꯔꯕꯁꯨ ꯃꯍꯩ ꯄꯥꯟꯕ ꯉꯝꯗꯕꯤ, ꯂꯩꯔꯥꯡ ꯑꯣꯏꯅ ꯍꯧꯔꯕꯁꯨ ꯂꯩꯁꯥ ꯇꯝꯕ ꯉꯝꯗꯕꯤ ꯑꯩꯕꯨ ꯀꯔꯤ ꯀꯥꯟꯅꯈꯤꯒꯅꯤ?" "ꯅꯪꯅ ꯍꯥꯏꯅꯤꯡꯂꯤꯁꯦ ꯀꯩꯅꯣ ꯍꯥꯏꯕ ꯑꯩ ꯈꯪꯉꯤ ꯂꯩꯃ, ꯑꯗꯨꯕꯨ ꯑꯩ ꯌꯥꯕ ꯁꯨꯡꯉꯝ ꯉꯝꯂꯣꯏ꯫ ꯑꯩ ꯅꯪꯕꯨ ꯅꯨꯡꯁꯤ, ꯅꯪꯒꯤ ꯄꯨꯟꯁꯤꯕꯨ ꯄꯥꯝꯃꯨꯖꯕ ꯃꯤꯁꯛ ꯑꯃ ꯑꯣꯏꯅ ꯅꯪꯕꯨ ꯅꯨꯡꯉꯥꯏꯅ ꯊꯝꯅꯤꯡꯉꯤ꯫" "ꯇꯥ ꯆꯥꯎꯔꯦꯜꯅ ꯏꯅꯥꯎꯅꯨꯄꯤ ꯑꯃ ꯄꯨꯔꯛꯄꯗ ꯑꯩ ꯄꯦꯟꯊꯣꯛꯄ ꯉꯝꯒꯅꯤ?" "ꯑꯩ ꯉꯝꯃꯣꯏꯅꯦ ꯂꯩꯃ꯫" ꯂꯩꯃꯗꯨ ꯊꯃꯣꯏ ꯁꯣꯛꯅ, "ꯑꯩ ꯏꯆꯥ ꯄꯥꯝꯃꯦ꯫" ꯆꯥꯎꯔꯦꯜ ꯁꯣꯔ ꯑꯁꯥꯡꯕ ꯑꯃ ꯍꯣꯟꯗꯣꯛꯂꯒ, "ꯑꯩꯗꯤ ꯀꯔꯤꯁꯨ ꯄꯥꯝꯂꯝꯂꯣꯏ꯫ ꯑꯩꯁꯦ ꯃꯄꯥ ꯍꯥꯏꯕꯗꯨ ꯑꯣꯏꯅꯤꯡꯂꯝꯂꯣꯏ ꯈꯟꯕ꯭ꯔꯅꯦ ꯂꯩꯃ? ꯄꯨꯝꯅꯃꯛꯁꯦ ꯂꯥꯏꯕꯛꯇ ꯇꯝꯂꯝꯕꯅꯦ ꯍꯥꯏꯅ ꯈꯟꯗꯣꯛꯂꯁꯤ ꯀꯩꯗꯧꯕꯒꯦ?" "ꯑꯩꯗꯤ ꯉꯝꯃꯣꯏ꯫ ꯃꯁꯤꯅ ꯑꯩꯒꯤ ꯂꯥꯏꯕꯛꯅꯤ꯫ ꯅꯍꯥꯛꯀꯤ ꯂꯥꯏꯕꯛꯇ ꯇꯥꯏꯁꯤꯟꯕ ꯑꯩ ꯄꯥꯝꯗꯦ꯫" ꯂꯩꯃꯒꯤ ꯉꯥꯡꯅ ꯁꯛꯅꯕ ꯁꯨꯡꯌꯥ ꯌꯥꯗꯕ ꯃꯇꯧꯁꯤꯗ ꯃꯄꯨꯔꯣꯏꯕ ꯑꯣꯏꯔꯤꯕ ꯆꯥꯎꯔꯦꯜꯗꯤ ꯇꯁꯦꯡꯅ ꯇꯧꯐꯝ ꯈꯪꯖꯗꯦ꯫ ꯃꯥꯁꯨ ꯃꯆꯥ ꯍꯥꯏꯕꯗꯨ ꯄꯥꯝꯂꯤ, ꯃꯄꯥ ꯍꯥꯏꯕꯗꯨ ꯑꯣꯏꯅꯤꯡꯂꯤ, ꯑꯗꯨꯕꯨ ꯄꯨꯝꯅꯃꯛ ꯂꯥꯏꯕꯛꯇ ꯇꯝꯂꯝꯕꯅꯤ ꯈꯟꯗꯨꯅ ꯂꯩꯊꯣꯛꯄꯁꯨ ꯃꯍꯥꯛ ꯉꯝꯃꯤ꯫ ꯃꯔꯝꯗꯤ ꯆꯥꯎꯔꯦꯜꯅ ꯃꯥꯒꯤ ꯂꯩꯃꯕꯨ ꯊꯃꯣꯏ ꯁꯦꯡꯅ ꯅꯨꯡꯁꯤ, ꯈꯣꯏꯗꯥꯅ ꯂꯧꯈꯤꯕꯅꯤ ꯃꯍꯥꯛꯄꯨ꯫ ꯃꯉꯣꯟꯗ ꯅꯨꯡꯁꯤꯔꯤꯕ ꯑꯁꯤꯒꯨꯝ ꯑꯇꯣꯞꯄ ꯀꯅꯥꯕꯨꯁꯨ ꯅꯨꯡꯁꯤꯕ ꯄꯥꯝꯗꯦ꯫ ꯅꯨꯡꯁꯤꯖꯕꯤ ꯃꯍꯥꯛ ꯈꯛꯀꯤꯅꯤ ꯈꯜꯂꯤꯕ ꯊꯃꯣꯏ ꯑꯁꯤꯕꯨ ꯑꯇꯣꯞꯄ ꯀꯅꯥ ꯑꯃꯒꯤ ꯃꯐꯝ ꯈꯖꯤꯛ ꯐꯥꯎꯕ ꯂꯩꯍꯟꯕ ꯃꯥꯅ ꯄꯥꯝꯗꯦ꯫ ꯃꯥꯅ ꯂꯩꯃꯕꯨ ꯑꯁꯨꯛꯀꯤ ꯃꯇꯤꯛ ꯅꯨꯡꯁꯤ꯫ ꯆꯥꯎꯔꯦꯜ, ꯋꯥꯍꯩ ꯈꯣꯟꯖꯦꯜ ꯅꯨꯡꯁꯤꯕ ꯅꯨꯄꯤ ꯃꯥꯕꯨ ꯊꯦꯝꯕꯤꯗꯨꯅ ꯍꯥꯏ, "ꯅꯪꯕꯨ ꯑꯩꯅ ꯅꯨꯡꯁꯤꯕꯗꯤ ꯉꯁꯤ ꯍꯌꯦꯡ ꯈꯛꯀꯤ ꯅꯠꯇꯦ꯫ ꯑꯩꯒꯤ ꯄꯨꯟꯁꯤꯒꯤ ꯑꯔꯣꯏꯕ ꯃꯇꯝ ꯍꯥꯏꯕꯗꯨꯅ ꯂꯥꯛꯂꯕ ꯐꯥꯎꯕ, ꯃꯤꯀꯨꯞ ꯑꯗꯨ ꯐꯥꯎꯕ ꯅꯤꯡꯁꯤꯡꯗꯨꯅ ꯏꯆꯤꯜꯁꯤꯅ ꯁꯣꯟꯖꯕ, ꯑꯩꯒꯤ ꯊꯃꯣꯏꯅ ꯈ꯭ꯋꯥꯏꯗꯒꯤ ꯅꯨꯡꯁꯤꯖꯕ ꯃꯤꯁꯛ ꯑꯗꯣ ꯑꯩꯒꯤꯗꯤ ꯅꯪꯅ ꯑꯣꯏꯒꯅꯤ꯫ ꯅꯪꯉꯣꯟꯗ ꯅꯨꯡꯁꯤꯔꯤꯕ ꯑꯁꯤꯒꯨꯝ ꯑꯩ ꯑꯇꯣꯞꯄ ꯀꯅꯥꯗ ꯅꯨꯡꯁꯤꯕꯁꯨ ꯄꯥꯝꯗꯦ꯫ ꯅꯪꯕꯨ ꯅꯨꯡꯁꯤꯔꯤꯕ ꯊꯃꯣꯏꯁꯤꯗꯒꯤ ꯃꯤꯅꯨꯡꯁꯤ ꯃꯆꯦꯠ ꯑꯃ ꯑꯇꯣꯞꯄ ꯀꯅꯥꯗ ꯈꯥꯏꯗꯣꯛꯄꯁꯨ ꯑꯩꯅ ꯄꯥꯝꯗꯦ꯫ ꯊꯃꯣꯏꯁꯤꯅꯁꯨ ꯄꯦꯟꯖꯗꯦ꯫ ꯅꯨꯡꯁꯤꯕꯕꯨ ꯃꯁꯨꯡ ꯇꯥꯅ ꯈꯥꯏꯗꯨꯅ ꯌꯦꯟꯅꯕꯗꯤ ꯑꯩ ꯉꯝꯂꯣꯏ꯫ ꯑꯩꯒꯤ ꯅꯨꯡꯁꯤꯕ ꯄꯨꯝꯕꯗꯤ ꯅꯪꯒꯤꯅꯤ, ꯅꯪ ꯈꯛꯇꯒꯤꯅꯤ꯫ ꯅꯪꯕꯨ ꯅꯨꯡꯁꯤꯗꯨꯅꯇ ꯑꯩ ꯂꯥꯛꯂꯤ, ꯑꯗꯨꯃꯛꯁꯨ ꯅꯨꯡꯁꯤꯈꯤꯒꯅꯤ꯫ ꯑꯩꯅ ꯅꯪꯕꯨ ꯑꯗꯨꯛꯀꯤ ꯃꯇꯤꯛ ꯅꯨꯡꯁꯤ꯫" ꯑꯁꯣꯝꯗꯅ ꯀꯝꯗꯧꯔꯤ? ꯆꯤꯡꯈꯩꯂꯦꯝꯕ ꯄꯤꯛꯂꯤꯕꯤ ꯃꯆꯥꯅꯨꯄꯤꯕꯨ ꯆꯥꯛ ꯏꯜꯂꯤ꯫ "ꯏꯄꯥꯒꯤ ꯊꯣꯏꯕꯤ, ꯁꯤ, ꯄꯥꯕꯨ ꯆꯥꯛ ꯏꯜꯂꯛꯀꯦ꯫ ꯌꯥ ꯂꯥꯎꯅ ꯀꯥꯊꯣꯛꯎꯀꯣ꯫" ꯊꯥꯗꯣꯏ ꯃꯉꯛ ꯍꯥꯏ, ꯃꯆꯤꯟ ꯃꯆꯥ ꯅꯨꯡꯁꯤꯕꯗꯨꯅ ꯇꯣꯝꯊꯣꯛꯂꯒ, "ꯎꯝꯍꯨꯝ, ꯑꯩ ꯆꯥꯔꯣꯏ꯫" "ꯏꯆꯥꯗꯤ ꯃꯔꯝ ꯃꯣꯛꯄꯅꯤꯁꯦ, ꯈꯤꯇꯪ ꯆꯥꯁꯤ, ꯀꯩꯗꯧꯔꯒꯦ?" "ꯑꯗꯨꯗꯤ ꯆꯥꯛ ꯇꯣꯛꯂꯒ ꯏꯃꯥꯒꯤ ꯃꯅꯥꯛꯇ ꯑꯩ ꯄꯨꯒꯦꯔꯥ ꯄꯥꯕ?" ꯑꯁꯤꯒꯨꯝꯕ ꯋꯥꯐꯝ ꯑꯁꯤꯗ ꯆꯤꯡꯈꯩꯂꯦꯝꯕ ꯈꯨꯝꯐꯝ ꯈꯪꯗꯦ꯫ ꯊꯥꯗꯣꯏꯅ ꯋꯥ ꯍꯪꯕ ꯂꯦꯞꯇꯦ꯫ "ꯄꯥꯕ, ꯑꯩꯈꯣꯏ ꯃꯥ ꯀꯥꯏꯗ ꯂꯩꯒꯦ? ꯃꯥꯕꯨ ꯑꯩ ꯅꯨꯡꯁꯤꯗꯕ ꯖꯥꯠꯂꯣ?" "ꯌꯥꯝꯅ ꯅꯨꯡꯁꯤ, ꯏꯆꯥꯒꯤ ꯃꯃꯥꯅ ꯏꯆꯥꯕꯨ꯫" "ꯑꯗꯨꯗꯤ ꯀꯥꯏꯗ ꯆꯠꯈ꯭ꯔꯒꯦ? ꯃꯥꯗꯤ ꯁꯨꯡꯂꯥꯛꯁꯨ ꯂꯥꯛꯇꯦ꯫" ꯆꯤꯡꯈꯩꯂꯦꯝꯕꯗꯨ ꯃꯆꯥꯅꯨꯄꯤꯗ ꯊꯃꯣꯏ ꯀꯥꯏꯅ ꯌꯦꯡꯂꯤ꯫ ꯅꯪꯒꯤ ꯏꯃꯥꯗꯤ ꯁꯤꯅꯤ ꯍꯥꯏꯅ ꯄꯨꯊꯣꯛꯇꯨꯅ ꯃꯆꯥꯒꯤ ꯅꯤꯡꯉꯥꯏ ꯊꯦꯝꯂꯨꯕ ꯉꯝꯕ ꯄꯣꯠꯁꯛꯁꯨ ꯅꯠꯇꯦ꯫ ꯃꯍꯥꯛ ꯇꯁꯦꯡꯅ ꯃꯊꯥ ꯁꯥꯔꯤ, ꯑꯗꯨꯕꯨ ꯑꯗꯨꯃꯛ ꯎꯄꯥꯏ ꯂꯩꯇꯅ ꯈꯨꯝꯂꯛꯏ꯫ "ꯑꯥ ꯑꯔꯥꯞꯄ ꯃꯐꯝꯗ ꯆꯠꯈ꯭ꯔꯦ꯫ ꯅꯪ ꯃꯥꯕꯨ ꯑꯃꯨꯛ ꯍꯪꯂꯅꯨꯕ ꯊꯣꯏꯕꯤ꯫" ꯊꯥꯗꯣꯏ ꯄꯦꯔꯤ ꯄꯦꯔꯤ ꯇꯧꯗꯨꯅ, "ꯑꯩꯈꯣꯏꯁꯨ ꯆꯠꯄ ꯌꯥꯗꯕ꯭ꯔꯣ ꯄꯥꯕ?" ꯆꯤꯡꯈꯩꯂꯦꯝꯕꯗꯨ ꯀꯞꯂꯛꯏ꯫ "ꯌꯥꯗꯦ꯫ ꯑꯩꯈꯣꯏꯗꯤ ꯆꯠꯄ ꯌꯥꯗꯦ꯫ ꯅꯪ ꯄꯥꯕꯗ ꯑꯃꯨꯛ ꯍꯟꯅ ꯏꯃꯥꯕꯨ ꯍꯪꯂꯅꯨꯀꯣ ꯊꯣꯏꯕꯤ꯫ ꯅꯪꯅ ꯏꯃꯥꯕꯨ ꯇꯣꯏꯅ ꯍꯪꯂꯒ ꯏꯄꯥꯗꯤ ꯊꯃꯣꯏꯁꯤꯁꯨ ꯇꯣꯏꯅ ꯆꯩꯅꯥ ꯐꯪꯉꯤ꯫ ꯅꯪ ꯏꯃꯥꯕꯨ ꯍꯪꯂꯅꯨ꯫ ꯄꯥꯕꯕꯨ ꯋꯥꯍꯜꯂꯅꯨꯕ ꯏꯆꯥ ꯊꯣꯏꯕꯤ꯫" ꯊꯥꯗꯣꯏꯁꯨ ꯀꯞꯂꯦ ꯃꯄꯥꯒꯤ ꯃꯇꯧꯗ꯫ "ꯑꯗꯨꯗꯤ ꯄꯥꯕ, ꯉꯁꯤꯗꯒꯤ ꯑꯩꯒꯤ ꯏꯃꯥ ꯂꯩꯇ꯭ꯔꯦ ꯍꯥꯏꯅ ꯈꯜꯂꯒꯦ, ꯈꯜꯂꯒꯦꯀꯣ ꯄꯥꯕ꯫" ꯆꯤꯡꯈꯩꯂꯦꯝꯕ ꯃꯉꯛꯇꯨ ꯅꯣꯝꯗꯨꯅ, "ꯍꯣꯏ, ꯑꯗꯣ ꯄꯥꯕꯅ ꯆꯥꯛ ꯏꯟꯕꯤꯔꯒꯦ꯫ ꯃꯁꯤ ꯆꯥꯔꯁꯤꯀꯣ ꯊꯣꯏꯕꯤ꯫" ꯆꯥꯛꯇꯨ ꯆꯥꯛꯈꯣꯝ ꯈꯔ ꯃꯆꯥꯗ ꯏꯟꯕꯤꯔꯤ꯫ ꯃꯊꯪꯒꯤ ꯅꯨꯃꯤꯠꯅꯤ꯫ ꯆꯤꯡꯈꯩꯂꯦꯝꯕꯗꯨ ꯑꯉꯥꯡ ꯑꯣꯏꯔꯤꯕꯤ ꯃꯆꯥꯅꯨꯄꯤ ꯑꯗꯨꯒ ꯁꯨꯗꯕꯁꯨ ꯌꯥꯗꯦ, ꯆꯥꯗꯕꯁꯨ ꯌꯥꯗꯦ꯫ ꯊꯕꯛ ꯁꯨꯕ ꯃꯐꯝꯗꯁꯨ ꯃꯆꯥꯕꯨ ꯄꯨꯗꯨꯅ ꯆꯠꯄ ꯇꯥꯔꯝꯃꯤ꯫ ꯃꯤꯒꯤ ꯁꯤꯡ ꯈꯥꯏꯕꯅꯤ ꯃꯍꯥꯛꯅ ꯆꯠꯂꯤꯕꯗꯨ꯫ ꯃꯍꯥꯛꯀꯤ ꯂꯩꯖꯔꯝꯕ ꯃꯔꯜ ꯃꯊꯨꯝ ꯄꯨꯝꯕ ꯃꯆꯥ ꯑꯁꯤꯒꯤ ꯍꯥꯛꯇꯛꯇ ꯃꯃꯥꯕꯨ ꯂꯥꯌꯦꯡꯕꯗ ꯂꯣꯏꯈꯤꯕꯅꯤ꯫ ꯑꯁꯨꯝꯅ ꯈꯛ ꯋꯥꯔꯝꯕ ꯃꯤꯑꯣꯏ ꯅꯠꯇꯦ꯫ ꯑꯗꯨꯕꯨ ꯍꯧꯖꯤꯛꯇꯤ ꯃꯍꯥꯛꯀꯤ ꯂꯩꯖꯔꯤꯕ ꯍꯥꯏꯕꯕꯨ ꯄꯤꯛꯂꯤꯕ ꯃꯆꯥ ꯑꯁꯤ ꯈꯛꯇ ꯉꯥꯏꯔꯦ꯫ ꯆꯤꯡꯈꯩꯂꯦꯝꯕꯅ ꯁꯤꯡꯗꯨ ꯈꯥꯏꯔꯤꯉꯩ ꯊꯥꯗꯣꯏꯗꯨ ꯌꯨꯝꯕꯨꯒꯤ ꯃꯌꯨꯝꯗꯨꯗ ꯁꯥꯟꯅꯩ꯫ ꯃꯥꯅ ꯑꯁꯨꯝꯅ ꯁꯥꯟꯅꯔꯤꯉꯩ ꯌꯨꯝꯕꯨ ꯑꯍꯜꯗꯨꯒꯤ ꯃꯃꯧ ꯅꯨꯄꯤꯒꯤ ꯂꯪ ꯃꯆꯨ ꯂꯥꯛꯇꯨꯅ ꯐꯧꯔꯤꯕꯗꯨꯗ ꯍꯦꯛ ꯑꯃꯣꯠꯄ ꯑꯃ ꯇꯥꯁꯤꯟꯈ꯭ꯔꯦ꯫ ꯑꯁꯨꯝꯅ ꯇꯧꯕ ꯑꯁꯤꯗ ꯑꯌꯤꯡꯕꯤꯅ ꯑꯉꯥꯡꯒꯤ ꯃꯅꯥ ꯑꯗꯨꯕꯨ ꯈꯪꯂꯩ ꯂꯩꯊꯠꯇꯨꯅ, "ꯅꯪꯁꯤ ꯈꯪꯕ꯭ꯔꯥ ꯅꯪ? ꯍꯥ? ꯃꯤꯅꯥꯏꯒꯤ ꯑꯉꯥꯡꯁꯤꯗꯤ ꯋꯥꯔꯛꯇꯕ ꯃꯆꯥꯅꯤ ꯃꯁꯤ!" ꯊꯥꯗꯣꯏꯗꯨ ꯈꯪꯀꯞ ꯀꯞꯄꯤ꯫ "ꯅꯦꯅꯦ, ꯑꯩꯕꯨ ꯐꯨꯕꯤꯅꯨ, ꯑꯩ ꯂꯥꯟꯖꯔꯦ, ꯑꯩ ꯁꯣꯏꯈꯤꯕꯅꯦꯕ꯫" ꯑꯌꯤꯡꯕꯤ ꯑꯉꯥꯡꯒꯤ ꯃꯅꯥꯗꯨ ꯁꯨꯡꯊꯥ ꯍꯦꯛ ꯊꯥꯗꯣꯛꯄ ꯅꯠꯇꯦ꯫ "ꯀꯔꯤꯒꯤ ꯁꯣꯏꯕ? ꯃꯁꯤꯒꯤ ꯑꯉꯥꯡꯁꯦ, ꯃꯁꯤ ꯐꯔꯣꯏꯗꯧꯔꯤꯌꯦ ꯃꯁꯤ!" "ꯊꯥꯗꯣꯛꯑꯣ, ꯑꯩ ꯌꯥꯝ ꯅꯥꯏꯌꯦ, ꯅꯦꯅꯦ ꯊꯥꯗꯣꯛꯑꯣ, ꯏꯃꯥ!" ꯃꯆꯥꯅ ꯀꯞꯇꯨꯅ ꯏꯃꯥ ꯍꯥꯏꯅ ꯀꯧꯕ ꯑꯁꯤꯗ ꯁꯤꯡ ꯈꯥꯏꯗꯨꯅ ꯂꯩꯔꯤꯕ ꯆꯤꯡꯈꯩꯂꯦꯝꯕꯁꯨ ꯆꯞ ꯂꯦꯞꯄꯤ꯫ ꯀꯞꯂꯤꯕꯗꯨ ꯃꯆꯥꯅꯦ ꯍꯥꯏꯕ ꯈꯪꯂꯛꯄꯗ ꯃꯍꯥꯛ ꯊꯨꯅ ꯂꯥꯛꯏ꯫ ꯌꯨꯝꯕꯨ ꯑꯍꯜꯗꯨꯅ ꯃꯃꯧ ꯅꯨꯄꯤꯗ ꯍꯥꯏ, "ꯏꯃꯧ ꯏꯕꯦꯝꯃ, ꯀꯔꯤꯅꯣ ꯃꯤꯒꯤ ꯃꯆꯥꯗꯨꯕꯨ ꯑꯗꯨꯛ ꯇꯥꯊꯤꯅ ꯇꯧꯕ ꯍꯧꯅꯕ꯭ꯔꯅꯦ? ꯊꯥꯗꯣꯛ, ꯊꯥꯗꯣꯛ!" ꯑꯌꯤꯡꯕꯤ ꯌꯥꯝ ꯁꯥꯎꯅ, "ꯀꯔꯤꯒꯤ ꯇꯧꯔꯣꯏꯗꯧꯔꯤꯅꯣ ꯄꯥꯕ? ꯑꯩꯒꯤ ꯂꯪ ꯃꯃꯜ ꯑꯇꯥꯡꯕꯁꯦ ꯃꯁꯤꯒꯤ ꯑꯉꯥꯡꯁꯤꯅ ꯁꯤꯡꯕ ꯉꯝꯒꯗꯕ ꯅꯠꯇꯦ꯫ ꯃꯁꯤ, ꯆꯩꯗꯨ ꯀꯗꯥꯏ ꯆꯠꯈ꯭ꯔꯦ?" ꯊꯥꯗꯣꯏ ꯍꯤꯛ ꯍꯤꯛ ꯀꯞꯂꯒ ꯑꯍꯜꯗꯨꯗ ꯈꯥꯝꯕꯤꯅꯕ ꯍꯥꯏꯖꯩ꯫ "ꯄꯨꯄꯨ, ꯄꯨꯄꯨ, ꯑꯩ ꯅꯦꯅꯦꯁꯦ ꯐꯨꯅꯨ ꯍꯥꯏꯌꯣ꯫ ꯑꯩ ꯂꯥꯟꯖꯔꯦ ꯍꯥꯏꯔꯁꯨ ꯑꯗꯨꯝ ꯁꯥꯎꯋꯦꯕ꯫" "ꯏꯃꯧ ꯏꯕꯦꯝꯃ, ꯅꯪꯕꯨ ꯊꯥꯗꯣꯛꯂꯣꯅꯦ꯫" ꯆꯤꯡꯈꯩꯂꯦꯝꯕꯅ, "ꯊꯣꯏꯕꯤ!" ꯑꯌꯤꯡꯕꯤꯗꯨ ꯐꯨꯕ ꯆꯞ ꯂꯦꯞꯄꯤ꯫ ꯊꯥꯗꯣꯏ ꯃꯄꯥꯒꯤ ꯃꯅꯥꯛꯇ ꯆꯦꯟꯁꯤꯟꯗꯨꯅ, "ꯄꯥꯕ, ꯄꯥꯕꯗꯨ ꯑꯩ ꯐꯨꯏꯌꯦ, ꯑꯩ ꯌꯥꯝ ꯅꯥꯏꯌꯦ ꯄꯥꯕ꯫" ꯆꯤꯡꯈꯩꯂꯦꯝꯕ ꯃꯆꯥꯗ ꯃꯨꯟꯅ ꯌꯦꯡꯂꯒ, "ꯅꯪꯅ ꯀꯔꯤ ꯂꯥꯜꯂꯨꯔꯦ? ꯃꯤꯅ ꯑꯁꯨꯛ ꯊꯤꯅ ꯐꯨꯔꯤꯁꯤ ꯅꯪ ꯀꯔꯤ ꯍꯥꯏꯔꯨꯒꯦ? ꯈꯨꯝꯃꯨ꯫ ꯅꯪ ꯀꯔꯤ ꯁꯣꯏꯔꯨꯔꯒꯦ ꯍꯥꯏꯌꯨ?" ꯑꯌꯤꯡꯕꯤꯅ, "ꯍꯣ, ꯑꯗꯣꯝꯒꯤ ꯅꯆꯥꯅꯨꯄꯤ ꯐꯖꯕꯤꯁꯤꯅ ꯇꯨ, ꯑꯩꯒꯤ ꯃꯃꯜ ꯇꯥꯡꯈ꯭ꯔꯕ ꯂꯪ ꯑꯁꯦ ꯄꯨꯝꯂꯣꯏ ꯂꯣꯏꯍꯜꯂꯦꯗꯅ꯫ ꯁꯥꯟꯅꯔꯁꯨ ꯆꯨꯝꯅ ꯁꯥꯟꯅꯗꯤꯌꯦ꯫ ꯃꯈꯣꯡ ꯑꯁꯤꯅ ꯆꯕꯦꯠ ꯆꯕꯦꯠ ꯅꯦꯠꯂꯤꯕꯅꯤ꯫ ꯑꯩꯕꯨ ꯎꯁꯤꯠꯇ꯭ꯔꯤꯕꯅꯦ꯫" ꯊꯥꯗꯣꯏ ꯃꯄꯥꯗ ꯌꯦꯡꯗꯨꯅ ꯀꯞꯂꯒ ꯃꯉꯛꯇꯨ ꯐꯦꯠ ꯐꯦꯠ ꯍꯥꯏ꯫ "ꯑꯩ ꯇꯧꯗꯦ, ꯑꯩ ꯇꯧꯗꯦ ꯄꯥꯕ꯫ ꯑꯩꯅ ꯍꯥꯏꯁꯦ ꯑꯁꯦꯡꯕꯅꯦ꯫ ꯑꯩꯅ ꯁꯣꯏꯕꯗꯒꯤ ꯃꯈꯥꯗ ꯇꯥꯈꯤꯕꯅꯦ꯫" ꯆꯤꯡꯈꯩꯂꯦꯝꯕ ꯑꯌꯤꯡꯕꯤꯗꯗꯤ ꯌꯥꯝ ꯁꯥꯎꯅꯤꯡꯉꯤ, ꯑꯗꯨꯕꯨ ꯃꯆꯥꯅ ꯁꯣꯏꯔꯨꯕ ꯀꯧꯕꯅꯤꯅ ꯃꯆꯥꯗ ꯑꯣꯏꯅ ꯍꯥꯏ, "ꯀꯔꯤꯒꯤꯅꯣ ꯅꯪꯅ ꯆꯦꯛꯁꯤꯟꯗ꯭ꯔꯤꯕ? ꯅꯪ ꯄꯥꯕꯅ ꯇꯨꯃꯤꯟꯅ ꯐꯝꯃꯨ ꯍꯥꯏꯕ ꯅꯠꯇ꯭ꯔꯕ? ꯀꯗꯥꯏꯗꯒꯤ ꯌꯥꯔꯅꯤ? ꯑꯉꯥꯡꯅꯤꯅ ꯃꯤꯒꯤ ꯃꯅꯤꯡ ꯃꯌꯥ ꯁꯨꯃꯥꯡ ꯊꯦꯂꯣꯡꯁꯤꯗ ꯀꯗꯥꯏꯗ ꯀꯔꯤ ꯂꯩ ꯍꯥꯏꯅ ꯍꯨꯔꯥꯟꯒꯗꯕꯒꯤ ꯊꯤꯗꯨꯅ ꯂꯩꯔꯒ?" ꯋꯥꯐꯝ ꯑꯁꯤꯗ ꯆꯤꯡꯈꯩꯂꯦꯝꯕꯗꯨ ꯈꯪꯁꯥꯎ ꯁꯥꯎꯏ꯫ "ꯅꯪꯒꯤ ꯋꯥꯗꯨ ꯍꯦꯟꯃꯜꯂꯦ ꯑꯏꯪꯕꯤ꯫ ꯏꯆꯥꯅ ꯁꯣꯏꯔꯨꯏ ꯍꯥꯏꯕꯒꯤ ꯐꯥꯊꯕꯅꯤꯀꯣ ꯅꯪ꯫ ꯅꯨꯄꯥ ꯑꯣꯏꯔꯝꯂꯕꯗꯤ꯫" ꯑꯏꯪꯕꯤꯗꯨ ꯌꯥꯝ ꯀꯔꯦꯝꯅꯗꯨꯅ, "ꯑꯦ ꯑꯦ, ꯀꯔꯤ ꯇꯧꯒꯗꯧꯔꯤꯕ? ꯑꯩꯉꯣꯟꯗ ꯐꯨꯒꯦ ꯍꯥꯏꯔꯤꯕ꯭ꯔꯣ? ꯍꯥ? ꯂꯥꯏꯔ ꯁꯨꯗꯅꯕ ꯃꯄꯥ ꯃꯆꯥꯁꯤꯗꯤ ꯅꯠꯇꯦ꯫ ꯅꯈꯣꯏ ꯅꯄꯥ ꯅꯆꯥꯅ ꯑꯗꯨꯛ ꯌꯥꯝꯅ ꯃꯨꯛꯏꯗꯨꯕꯨ ꯑꯩꯒꯤ ꯂꯪꯁꯦ ꯅꯈꯣꯏ ꯁꯦꯡꯕ ꯉꯝꯗꯧꯔꯤꯕ꯭ꯔꯥ ꯍꯥꯏꯕ? ꯅꯠꯇꯦ, ꯉꯝꯕꯨ ꯉꯝꯒꯗꯧꯔꯤꯕ꯭ꯔꯣ?" ꯃꯀꯨꯕꯣꯛꯅ, "ꯏꯍꯦ, ꯃꯤꯉꯣꯟꯗꯕꯨ ꯑꯗꯨꯝꯅ ꯉꯥꯡꯕ ꯍꯧꯅꯕ꯭ꯔꯅꯦ, ꯏꯃꯧ ꯏꯕꯦꯝꯃ? ꯂꯦꯝꯕ, ꯁꯦ, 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 ꯅꯪꯒꯤ ꯈꯨꯠꯁꯨꯃꯜꯁꯤꯗ ꯂꯩꯔꯦ꯫" ꯆꯤꯡꯈꯩꯂꯦꯝꯕ ꯃꯆꯥꯕꯨ ꯄꯝꯈꯠꯂꯤ, ꯑꯗꯨꯒ ꯑꯏꯪꯕꯤꯗ ꯍꯥꯏꯐꯦꯠ ꯌꯦꯡꯂꯒ, "ꯌꯥꯔꯦ ꯈꯨꯔꯥ, ꯁꯦꯜꯗꯣ ꯏꯆꯜ ꯑꯏꯪꯕꯤꯗ ꯄꯥꯏꯕꯤꯔꯣ꯫ ꯍꯜꯂꯛꯀꯦ꯫ ꯁꯦꯜꯗꯣ ꯏꯆꯜ ꯑꯏꯪꯕꯤꯗ ꯄꯤꯕꯤꯔꯣ꯫" "ꯁꯦꯜ ꯑꯁꯨꯛ ꯌꯥꯝꯕꯁꯤꯕꯨ ꯂꯪ ꯈꯔꯈꯛꯁꯤꯒꯤ ꯌꯥꯔꯣꯏꯅꯦ ꯂꯦꯝꯕ ꯅꯪꯕꯣ꯫" "ꯌꯥꯅꯤ ꯈꯨꯔꯥ, ꯑꯩ ꯂꯧꯖꯔꯔꯣꯏ꯫" ꯍꯥꯏꯔꯝꯗꯨꯅ ꯃꯆꯥꯕꯨ ꯄꯨꯗꯨꯅ ꯌꯨꯝꯗ ꯍꯜꯂꯛꯏ꯫ ꯌꯨꯝ ꯌꯧꯔꯒ ꯃꯆꯥꯒꯤ ꯍꯛꯆꯥꯡꯗ ꯇꯥꯔꯤꯕ ꯆꯩꯐꯝꯗꯨ ꯃꯨꯟꯅ ꯌꯦꯡꯗꯨꯅ ꯅꯨꯡꯉꯥꯏꯇꯅ ꯍꯥꯏ, "ꯅꯥꯕ꯭ꯔꯅꯦ ꯊꯣꯏꯕꯤ?" "ꯅꯥꯏꯌꯦ ꯄꯥꯕ꯫ ꯄꯥꯕ, ꯑꯩꯒꯤ ꯅꯥꯁꯤ ꯌꯥꯎꯔꯤꯕ꯭ꯔꯥ ꯌꯦꯡꯉꯣ꯫ ꯉꯁꯥꯏꯅꯦ, ꯃꯥꯅ ꯀꯟꯅ ꯂꯩꯔꯤꯕ꯫" ꯆꯤꯡꯈꯩꯂꯦꯝꯕ ꯃꯆꯥꯒꯤ ꯃꯅꯥꯗꯨ ꯌꯦꯡꯉꯤ꯫ ꯇꯅꯧ ꯇꯅꯧꯕ ꯃꯅꯥꯗꯨ ꯏꯒꯨꯝꯅ ꯉꯥꯡꯁꯪ ꯉꯥꯡꯂꯝꯕꯗꯨꯗ ꯌꯥꯝ ꯅꯨꯡꯉꯥꯏꯇ꯭ꯔꯦ ꯃꯄꯥꯗꯣ꯫ ꯑꯗꯨꯕꯨ ꯑꯁꯨꯝꯅ ꯍꯥꯏ, "ꯌꯥꯎꯔꯤꯗ, ꯀꯩꯁꯨ ꯇꯧꯗꯦꯅ꯫" "ꯄꯥꯕ, ꯌꯥꯝ ꯁꯥꯏꯌꯦ ꯑꯩꯒꯤ ꯃꯅꯥꯁꯦ꯫" "ꯍꯣꯔꯦꯟ ꯐꯔꯅꯤꯗ, ꯂꯥꯛꯑꯣ, ꯄꯥꯕ ꯆꯥꯛ ꯊꯣꯡꯂꯒꯦ꯫" ꯆꯦꯡ ꯈꯤꯇꯪ ꯂꯩꯕꯗꯨꯅ ꯃꯆꯥꯒꯤ ꯆꯥꯛ ꯈꯖꯤꯛ ꯊꯣꯡꯗꯨꯅ ꯄꯤꯖꯕꯤꯔꯦ ꯆꯤꯡꯈꯩꯂꯦꯝꯕꯅ꯫ ꯑꯗꯨꯒ ꯑꯃꯨꯛ ꯃꯆꯥꯕꯨ ꯁꯨꯝꯗꯨꯅ ꯇꯨꯝꯍꯟꯈ꯭ꯔꯦ꯫ ꯃꯆꯥꯅ ꯇꯨꯝꯈ꯭ꯔꯕꯗ ꯃꯆꯥꯕꯨ ꯅꯨꯡꯁꯤꯅ ꯌꯦꯡꯗꯨꯅ ꯀꯞꯂꯛꯂꯦ ꯃꯄꯥꯗꯣ꯫ "ꯏꯄꯥꯅ ꯂꯥꯏꯔꯕ ꯑꯣꯏꯕꯅ ꯏꯆꯥꯕꯨ ꯃꯅꯤꯡ ꯊꯨꯡꯍꯟꯕ ꯉꯝꯂꯣꯏꯗꯧꯔꯤꯗꯀꯣ꯫ ꯏꯃꯥ ꯍꯥꯏꯅ ꯀꯦꯖꯐꯝꯁꯨ ꯂꯩꯇ꯫ ꯌꯦꯡꯂꯨ ꯌꯦꯡꯂꯨ ꯃꯤꯠꯐꯝ ꯈꯨꯗꯤꯡꯗ ꯑꯋꯥꯠꯄꯒꯤ ꯑꯋꯥꯠꯄ ꯉꯥꯛꯇ ꯉꯥꯏꯔꯦ ꯏꯆꯥꯒꯤꯗꯤ꯫ ꯑꯣꯟꯊꯣꯛꯅꯁꯨ ꯅꯣꯡꯗꯝ ꯊꯤꯗꯀꯣ ꯏꯆꯥ ꯊꯣꯏꯕꯤ ꯅꯪꯁꯦ꯫ ꯅꯪꯕꯨ ꯄꯥꯕꯅ ꯅꯨꯡꯉꯥꯏꯅ ꯊꯝꯕ ꯉꯝꯒꯅꯤ ꯍꯥꯏꯅ ꯊꯥꯖꯔꯛꯇ꯭ꯔꯦ꯫ ꯍꯌꯦꯡ ꯅꯣꯡꯉꯥꯜꯂꯒ ꯆꯥꯛ ꯆꯥꯒꯦ, ꯆꯥꯛ ꯄꯤꯌꯨ ꯄꯥꯕ ꯍꯥꯏꯔꯛꯄꯗ ꯏꯄꯥꯅ ꯅꯪꯉꯣꯟꯗ ꯈꯨꯝꯒꯗꯕ ꯄꯥꯎꯈꯨꯝ ꯑꯁꯤꯕꯨ ꯀꯔꯤꯅꯣ, ꯏꯄꯥꯒꯤ ꯊꯥꯗꯣꯏ?" ꯆꯤꯡꯈꯩꯂꯦꯝꯕ ꯃꯥꯒꯤ ꯂꯣꯏꯅꯕꯤꯕꯨ ꯑꯃꯨꯛꯁꯨ ꯅꯤꯡꯁꯤꯡꯖꯩ꯫ ꯑꯕꯦ, ꯅꯪꯕꯨ ꯂꯥꯏꯔꯝꯂꯦꯟꯗꯒꯤ ꯏꯄꯥ ꯏꯆꯥꯒꯤ ꯃꯇꯧꯁꯦ ꯌꯦꯡꯕ ꯉꯝꯂꯤꯕ꯭ꯔꯅꯦ? ꯏꯆꯥꯅ ꯏꯃꯥꯅ ꯀꯗꯥꯏꯗ ꯆꯠꯈ꯭ꯔꯦ ꯄꯥꯕ ꯍꯥꯏꯅ ꯍꯪꯂꯤꯕꯁꯦ ꯅꯪꯕꯨ ꯀꯔꯤꯁꯨ ꯇꯥꯗꯕ꯭ꯔꯣ? ꯅꯪꯕꯨ ꯏꯆꯥꯁꯦ ꯌꯥꯝꯅ ꯅꯨꯡꯁꯤ ꯍꯥꯏꯈꯤꯕꯗꯥꯏꯅꯦ? ꯅꯪ ꯂꯥꯛꯂꯣꯕ, ꯑꯩ ꯌꯥꯝ ꯋꯥꯔꯦ꯫ ꯏꯄꯥ ꯏꯆꯥ, ꯏꯄꯥ ꯏꯆꯥꯅ ꯍꯤꯡꯒꯗꯕꯁꯤꯕꯨ ꯀꯔꯝꯅꯣ? ꯆꯤꯡꯈꯩꯂꯦꯝꯕ ꯃꯍꯥꯛ ꯃꯆꯥꯒꯤꯗ ꯈꯟꯕꯗ ꯃꯊꯥ ꯁꯥꯔꯝꯃꯤ꯫ ꯃꯆꯥꯅ ꯌꯥꯝꯅ ꯄꯤꯛꯂꯤꯕꯅ ꯍꯦꯛ ꯍꯨꯟꯗꯣꯛꯇꯨꯅ ꯊꯕꯛ ꯁꯨꯕꯁꯨ ꯉꯝꯗꯦ꯫ ꯁꯨꯗ꯭ꯔꯕꯅꯤꯅ ꯆꯥꯅꯤꯡꯉꯥꯏꯁꯨ ꯀꯔꯤ ꯂꯩꯔꯛꯇ꯭ꯔꯦ꯫ ꯃꯆꯥ ꯆꯔꯥ ꯍꯦꯟꯕ ꯇꯥꯔꯕ꯭ꯔꯥ ꯍꯥꯏꯅ ꯃꯄꯥ ꯃꯥꯗꯤ ꯃꯤꯄꯥꯏꯔꯦ꯫ ꯃꯊꯪꯒꯤ ꯅꯨꯃꯤꯠꯇꯨꯗ ꯆꯤꯡꯈꯩꯂꯦꯝꯕꯅ ꯃꯆꯥꯕꯨ ꯄꯝꯗꯨꯅ ꯑꯁꯨꯝ ꯂꯥꯛꯏ꯫ ꯂꯝꯕꯤꯗꯨꯗ ꯆꯥꯎꯔꯦꯜꯒ ꯊꯦꯡꯅꯩ꯫ ꯆꯤꯡꯈꯩꯂꯦꯝꯕꯅ ꯍꯥꯏ, "ꯃꯔꯨꯞ, ꯀꯔꯤꯒꯨꯝꯕ ꯑꯝꯇ ꯍꯪꯖꯒꯦꯕ?" ꯆꯥꯎꯔꯦꯜꯅ, "ꯀꯔꯤ ꯍꯪꯒꯗꯕꯅꯣ? ꯍꯦꯛꯇ ꯍꯪꯕꯤꯌꯨ ꯃꯔꯨꯞ꯫" ꯆꯤꯡꯈꯩꯂꯦꯝꯕ ꯊꯣꯏꯅ ꯏꯀꯥꯏꯕꯒꯤ ꯃꯇꯧ ꯎꯠꯂꯨꯗ꯭ꯔꯦ꯫ ꯃꯍꯥꯛꯅ ꯍꯥꯏ, "ꯃꯔꯨꯞ, ꯃꯔꯨꯞꯀꯤ ꯊꯕꯛ ꯁꯨꯒꯗꯕꯒ ꯂꯩꯔꯕꯗꯤ ꯑꯩ ꯁꯨꯖꯒꯦ꯫ ꯑꯩꯒꯤ ꯃꯤꯡꯅ ꯆꯤꯡꯈꯩꯂꯦꯝꯕ ꯀꯧꯖꯩ꯫ ꯏꯆꯥꯁꯦ ꯉꯁꯤꯒꯤ ꯀꯔꯤꯁꯨ ꯆꯥꯔꯛꯇ꯭ꯔꯤ꯫ ꯌꯥꯔꯗꯤ ꯊꯕꯛ ꯈꯤꯇ ꯁꯨꯖꯒꯦ꯫ ꯆꯦꯡ ꯈꯖꯤꯛꯇ ꯄꯤꯔꯕꯁꯨ ꯀꯥꯏꯗꯦ꯫" ꯋꯥꯐꯝ ꯑꯁꯤꯗ ꯆꯥꯎꯔꯦꯜ ꯆꯤꯡꯈꯩꯂꯦꯝꯕꯅ ꯄꯝꯂꯤꯕ ꯑꯉꯥꯡ ꯑꯗꯨꯕꯨ ꯅꯨꯡꯁꯤꯅ ꯌꯦꯡꯗꯨꯅ, "ꯍꯥ? ꯏꯆꯥꯁꯤ ꯉꯁꯤꯒꯤ ꯀꯔꯤꯁꯨ ꯆꯥꯗ꯭ꯔꯤ ꯍꯥꯏꯕ? ꯑꯩꯒꯤꯗ ꯆꯥꯛ ꯌꯥꯝꯅ ꯂꯩꯍꯧꯔꯤ꯫ ꯏꯆꯥꯒꯤꯕꯨ ꯏꯄꯥꯅ ꯄꯤꯖꯒꯅꯤ꯫ ꯂꯥꯛꯑꯣ ꯃꯔꯨꯞ, ꯃꯔꯨꯞꯁꯨ ꯆꯥꯛ ꯈꯖꯤꯛꯇ ꯑꯣꯏꯔꯕꯁꯨ ꯆꯥꯃꯤꯟꯅꯈꯤꯁꯤ꯫" "ꯑꯩꯒꯤꯗꯤ ꯌꯥꯖꯔꯦ ꯃꯔꯨꯞ, ꯏꯆꯥ ꯑꯁꯤ ꯈꯛꯇꯒꯤꯅꯤ꯫" "ꯅꯠꯇꯦ, ꯅꯠꯇꯦ ꯃꯔꯨꯞ, ꯑꯩꯕꯨ ꯑꯁꯦꯡꯕ ꯃꯔꯨꯞꯅꯤ ꯈꯟꯕꯤꯌꯨ꯫ ꯆꯥꯛꯈꯣꯝ ꯑꯃꯃꯝꯇ ꯑꯣꯏꯔꯕꯁꯨ ꯆꯥꯃꯤꯟꯅꯈꯤꯁꯤ꯫ ꯏꯆꯥꯒꯤ ꯃꯤꯡꯗꯤ ꯀꯔꯤ ꯀꯧꯕꯅꯣ ꯍꯥꯏꯌꯨꯗꯅ꯫" "ꯊꯥꯗꯣꯏ ꯀꯧꯋꯦ꯫" "ꯊꯥꯗꯣꯏ ꯍꯥꯏꯕ? ꯑꯣꯟꯊꯣꯛꯅꯁꯨ ꯐꯖꯩ꯫ ꯏꯆꯥ ꯊꯥꯗꯣꯏ, ꯏꯄꯥ ꯑꯃꯨꯛꯇ ꯄꯝꯒꯦꯕ, ꯅꯪ ꯌꯥꯗꯕ꯭ꯔꯣ?" ꯆꯤꯡꯈꯩꯂꯦꯝꯕꯅ, "ꯄꯝꯍꯜꯂꯣ ꯊꯣꯏꯕꯤ, ꯅꯨꯡꯁꯤꯗꯨꯅ ꯇꯧꯔꯤꯕꯅꯤ꯫" ꯊꯥꯗꯣꯏ ꯃꯉꯛ ꯅꯣꯝꯗꯨꯅ, "ꯎꯝ꯫" ꯆꯥꯎꯔꯦꯜꯅ ꯊꯥꯗꯣꯏꯕꯨ ꯄꯝꯗꯨꯅ ꯃꯄꯥ ꯃꯆꯥꯕꯨ ꯌꯨꯝꯗ ꯄꯨꯁꯤꯟꯕꯤꯔꯛꯏ꯫ ꯁꯨꯃꯥꯡ ꯑꯗꯨꯗ ꯂꯦꯞꯇꯨꯅ ꯃꯥꯒꯤ ꯅꯨꯄꯤꯕꯨ ꯀꯧꯏ꯫ "ꯂꯩꯃꯥ! ꯂꯩꯃꯥ! ꯅꯪ ꯇꯥꯕ꯭ꯔꯣ? ꯃꯄꯥꯜꯗ ꯑꯃꯨꯛꯇ ꯊꯣꯔꯛꯎ꯫ ꯀꯔꯤꯅꯣꯃ ꯌꯦꯡꯖꯔꯨ ꯂꯥꯎꯅꯦ꯫" ꯂꯩꯃ ꯊꯣꯔꯛꯏ꯫ "ꯇꯥꯔꯦ, ꯇꯥꯔꯦ꯫ ꯀꯔꯤ ꯍꯥꯏꯒꯦ ꯇꯥ ꯆꯥꯎꯔꯦꯜ?" "ꯊꯣꯔꯛꯎꯅꯦ ꯅꯪꯕꯣ, ꯑꯩꯅ ꯄꯝꯂꯤꯕꯁꯤ ꯌꯦꯡꯉꯨ꯫" ꯂꯩꯃꯅ ꯑꯉꯥꯡ ꯑꯗꯨꯕꯨ ꯍꯦꯛ ꯎꯔꯨꯔꯦ꯫ ꯃꯗꯨꯕꯨ ꯎꯕꯗ ꯂꯩꯃ ꯅꯨꯡꯁꯤꯕꯅ ꯉꯥꯎꯔꯝꯃꯤ꯫ "ꯑꯦ, ꯑꯉꯥꯡꯅꯤꯅꯦꯍꯦ, ꯑꯩ ꯑꯃꯨꯛꯇ ꯄꯝꯒꯦ꯫ ꯑꯕꯦꯝꯃ, ꯅꯦꯅꯦ ꯑꯃꯨꯛꯇ ꯄꯝꯖꯒꯦꯕ꯫ ꯂꯥꯛꯑꯣ, ꯅꯦꯅꯦꯗꯤ ꯃꯕꯨꯛꯀ ꯌꯥꯝ ꯐꯖꯅꯤ꯫ ꯑꯝꯇ ꯄꯝꯒꯦ꯫" ꯊꯥꯗꯣꯏꯕꯨ ꯂꯩꯃꯅ ꯑꯃꯨꯛ ꯄꯝꯕꯤꯔꯤ꯫ ꯌꯥꯝ ꯅꯨꯡꯁꯤꯕ ꯃꯇꯧ ꯎꯠꯇꯨꯅ ꯂꯩꯃꯗꯣ ꯌꯥꯝ ꯍꯔꯥꯎꯖꯩ꯫ ꯆꯥꯎꯔꯦꯜꯅ, "ꯅꯪꯕꯨ ꯆꯥꯛ ꯂꯣꯏꯗ꯭ꯔꯤꯕ꯭ꯔꯣ? ꯌꯦꯡꯉꯣꯏ, ꯑꯉꯥꯡ ꯑꯁꯤꯁꯨ, ꯑꯩꯒꯤ ꯃꯔꯨꯞ ꯑꯁꯤꯁꯨ ꯉꯁꯤꯒꯤ ꯀꯔꯤꯁꯨ ꯆꯥꯔꯛꯇ꯭ꯔꯤ ꯍꯥꯏ꯫" "ꯍꯥ? ꯉꯁꯤꯒꯤ ꯀꯔꯤꯁꯨ ꯆꯥꯗ꯭ꯔꯤ ꯍꯥꯏꯕ? ꯏꯆꯥꯒꯤꯕꯨ ꯑꯩꯅ ꯄꯤꯖꯒꯅꯤ꯫ ꯂꯣꯏꯔꯦ, ꯂꯣꯏꯔꯦ꯫ ꯆꯪꯕꯤꯔꯣ ꯏꯃꯨꯡꯗ꯫ ꯑꯩ ꯑꯉꯥꯡꯁꯦ ꯉꯥꯒ ꯇꯧꯔꯒ ꯆꯥꯛ ꯈꯤꯇꯪ ꯏꯟꯕꯤꯒꯦ꯫ ꯂꯥꯝꯕꯅ ꯂꯣꯏꯔꯝꯂꯅꯤ ꯏꯆꯥꯁꯦ꯫ ꯆꯥꯛ ꯏꯟꯊꯣꯛꯁꯤꯀꯣ, ꯕꯦꯝꯃ꯫ ꯑꯩꯈꯣꯏꯒꯤꯗꯤ ꯅꯪꯅ ꯆꯥꯕ ꯌꯥꯕ ꯉꯥ ꯑꯍꯥꯎꯕ ꯀꯌꯥꯝ ꯂꯩꯖꯥꯠꯅꯤ꯫ ꯆꯥꯕꯤꯅꯕ ꯂꯩꯇꯕꯒꯤ ꯋꯥꯅꯤ꯫ ꯉꯁꯤꯗꯤ ꯏꯆꯥꯗ ꯄꯤꯖꯕ ꯇꯥꯔꯦ꯫" ꯑꯁꯤ ꯍꯥꯏꯗꯨꯅ ꯊꯥꯗꯣꯏꯕꯨ ꯄꯨꯁꯤꯟꯗꯨꯅ ꯆꯪꯈꯤ꯫ ꯃꯥꯒꯤ ꯃꯆꯥꯕꯨ ꯂꯨꯅ ꯇꯧꯕꯤꯕ ꯃꯇꯧꯗꯨꯗ ꯆꯤꯡꯈꯩꯂꯦꯝꯕ ꯃꯣꯃꯣꯟ ꯇꯧꯖꯩ꯫ ꯃꯇꯧꯗꯨꯗ ꯆꯥꯎꯔꯦꯜꯅ ꯍꯥꯏ, "ꯃꯔꯨꯞ, ꯌꯦꯡꯉꯨ, ꯃꯤꯒꯤ ꯂꯥꯏꯕꯛ ꯍꯥꯏꯕꯁꯦ ꯑꯁꯤꯅꯤ꯫ ꯃꯆꯥꯕꯨ ꯎꯅꯤꯡꯕꯅ ꯉꯥꯎꯔꯕꯤ ꯑꯩꯒꯤ ꯂꯣꯏꯅꯕꯤꯁꯦ ꯃꯔꯨꯞꯀꯤ ꯏꯆꯥꯁꯤꯕꯨ ꯎꯕꯗ ꯀꯌꯥꯗ ꯍꯔꯥꯎꯔꯤꯕ꯫ ꯂꯥꯏꯐꯝ ꯈꯨꯗꯤꯡꯗ ꯆꯠꯂꯨꯔꯤ, ꯏꯆꯥ ꯑꯃꯇꯪꯕꯨ ꯅꯤꯖꯕꯗ꯫ ꯑꯗꯨꯕꯨ ꯅꯣꯡꯗꯝꯕ ꯃꯍꯥꯛꯅ ꯑꯩꯈꯣꯏ ꯑꯅꯤꯒꯤ ꯏꯃꯤꯠ ꯑꯁꯤꯗ ꯏꯆꯥ ꯍꯥꯏꯕꯗꯣ ꯑꯃꯠꯇꯁꯨ ꯎꯍꯟꯕꯤꯗ꯭ꯔꯤ꯫ ꯑꯩꯈꯣꯏꯒꯤ ꯑꯋꯥꯠꯄ ꯑꯃꯠꯇ ꯂꯩꯇ꯭ꯔꯥ ꯍꯥꯏꯕꯕꯨ, ꯏꯆꯥꯒꯤ ꯑꯋꯥꯠꯄꯅ ꯅꯣꯡꯃꯇ ꯃꯣꯃꯣꯟ ꯅꯣꯛꯆꯕ ꯑꯩꯒꯤ ꯂꯩꯃꯒꯤ ꯃꯥꯏꯊꯣꯡ ꯎꯈꯤꯗꯕ ꯀꯨꯏꯔꯦ꯫ ꯑꯗꯨꯕꯨ ꯉꯁꯤꯗꯤ ꯃꯔꯨꯞꯅ ꯂꯥꯛꯄꯤꯕꯅ ꯏꯆꯥꯕꯨ ꯃꯤꯀꯨꯞ ꯑꯃ ꯄꯝꯕ ꯐꯪꯖꯕꯗ ꯀꯌꯥꯒꯤ ꯃꯇꯤꯛ ꯍꯔꯥꯎꯖꯔꯤꯕ꯫" ꯋꯥꯔꯤꯗꯨ ꯇꯥꯔꯒ ꯆꯤꯡꯈꯩꯂꯦꯝꯕꯁꯨ ꯌꯥꯝꯅ ꯅꯨꯡꯉꯥꯏꯖꯔꯝꯗꯦ꯫ ꯆꯥꯎꯔꯦꯜꯅ, "ꯑꯗꯨ ꯃꯔꯨꯞ, ꯑꯉꯥꯡ ꯑꯁꯤꯒꯤ ꯃꯃꯥꯗꯤ? ꯃꯍꯥꯛꯅ ꯀꯗꯣꯝꯗ, ꯃꯥꯕꯨ ꯌꯥꯎꯕꯤꯔꯛꯇꯕ꯭ꯔꯥ?" ꯆꯤꯡꯈꯩꯂꯦꯝꯕꯗꯨ ꯅꯨꯡꯉꯥꯏꯇꯅ, "ꯂꯩꯈꯤꯗ꯭ꯔꯦ꯫ ꯃꯔꯨꯞꯅ ꯍꯥꯏꯕꯗꯨꯅꯤ, ꯃꯤꯑꯣꯏꯕꯒꯤ ꯂꯥꯏꯕꯛ ꯍꯥꯏꯕꯁꯦ ꯑꯁꯤ ꯑꯣꯏꯔ ꯃꯥꯜꯂꯦ꯫ ꯑꯩꯒꯤꯁꯨ ꯅꯨꯡꯁꯤꯔꯕꯤ ꯃꯃꯥꯗꯣ ꯏꯆꯥꯁꯤꯕꯨ ꯇꯥꯏꯕꯪꯗ ꯐꯥꯎꯍꯜꯂꯝꯂꯒ ꯃꯥꯗꯤ ꯑꯗꯨꯃꯛ ꯇꯥꯏꯕꯪ ꯊꯥꯗꯣꯛꯈ꯭ꯔꯦ꯫ ꯃꯥꯕꯨ ꯂꯥꯌꯦꯡꯕꯗꯁꯨ ꯑꯩꯒꯤ ꯂꯩꯖꯕ ꯄꯨꯝꯕ ꯂꯩꯈꯤꯗ꯭ꯔꯦ꯫ ꯃꯥꯕꯨꯁꯨ ꯀꯟꯕ ꯉꯝꯈꯤꯗ꯭ꯔꯦ꯫ ꯑꯩꯒꯤ ꯂꯩꯍꯧꯔꯤꯕ ꯂꯩꯔꯤꯕ ꯌꯨꯝꯐꯝ ꯑꯗꯨꯒ ꯏꯆꯥ ꯑꯁꯤꯃꯒꯇ ꯃꯉꯥꯏꯔꯦ꯫ ꯏꯆꯥ ꯃꯥꯅ ꯄꯤꯛꯂꯤꯕꯁꯤꯗ ꯊꯕꯛ ꯁꯨꯔꯨꯕꯁꯨ ꯉꯝꯗꯕꯅ ꯏꯆꯥꯕꯨ ꯆꯔꯥ ꯍꯦꯟꯒꯗ꯭ꯔꯥ ꯍꯥꯏꯅ ꯋꯥꯔꯦ꯫" ꯆꯥꯎꯔꯦꯜꯁꯨ ꯅꯨꯡꯉꯥꯏꯇꯅ, "ꯃꯔꯨꯞ, ꯃꯃꯤꯠꯇ ꯃꯆꯥ ꯍꯥꯏꯕꯗꯨ ꯎꯕ ꯐꯪꯗ꯭ꯔꯕꯤ ꯂꯩꯃ ꯃꯥꯒꯤ ꯊꯃꯣꯏꯅ ꯉꯁꯤ ꯊꯥꯗꯣꯏꯕꯨ ꯎꯖꯕꯗ ꯀꯌꯥꯗ ꯅꯨꯡꯁꯤꯕ ꯐꯥꯎꯔꯤꯕ꯫ ꯑꯉꯥꯡ ꯑꯗꯨꯕꯨ ꯆꯥꯛ ꯃꯕꯨꯛ ꯊꯟꯅ ꯏꯟꯕꯤꯔꯤ꯫ ꯆꯥꯎꯔꯦꯜꯒ ꯆꯤꯡꯈꯩꯂꯦꯝꯕꯒꯁꯨ ꯆꯥꯛꯇꯨ ꯆꯥꯃꯤꯟꯅꯔꯤ꯫ ꯑꯁꯨꯝ ꯇꯧꯅ ꯃꯤꯀꯨꯞ ꯈꯔꯒꯤ ꯃꯇꯨꯡꯗ ꯆꯤꯡꯈꯩꯂꯦꯝꯕꯅ ꯍꯥꯏ, "ꯃꯔꯨꯞ, ꯆꯥꯛꯁꯨ ꯏꯄꯥ ꯏꯆꯥꯕꯨ ꯄꯤꯖꯕꯤꯔꯤ꯫ ꯀꯔꯤꯅꯣ ꯑꯩꯅ ꯇꯧꯕ ꯌꯥꯕ ꯊꯕꯛ ꯑꯃꯗꯤ ꯇꯧꯖꯔꯝꯒꯦ꯫" ꯆꯥꯎꯔꯦꯜꯅ, "ꯃꯔꯨꯞ, ꯑꯩꯒꯤꯗꯤ ꯊꯕꯛ ꯀꯔꯤꯁꯨ ꯂꯩꯖꯗꯦ꯫ ꯃꯔꯨꯞꯅ ꯇꯧꯕꯤꯔꯝꯒꯦ ꯍꯥꯏꯔꯒꯅ ꯃꯃꯥꯡ ꯊꯪꯕ ꯏꯪꯈꯣꯜ ꯑꯁꯤꯒꯤ ꯃꯇꯦꯛ ꯑꯃ ꯇꯧꯒꯗꯕ ꯋꯥꯠꯂꯤꯕꯁꯦ ꯇꯧꯊꯣꯛꯄꯤꯔꯝꯃꯨ꯫ ꯆꯥꯛ ꯇꯣꯛꯄꯗꯁꯨ ꯉꯥꯏꯔꯤ, ꯉꯥꯏꯍꯥꯛ ꯍꯪꯆꯤꯠ ꯂꯥꯡꯗꯨꯅ ꯄꯣꯊꯥꯈꯤꯁꯤ ꯃꯔꯨꯞ꯫" ꯑꯁꯨꯝꯅ ꯉꯥꯏꯍꯥꯛ ꯉꯥꯏꯍꯥꯛꯁꯨ ꯄꯣꯊꯥꯃꯤꯟꯅꯔꯦ꯫ ꯍꯥꯏꯅꯈꯤꯕ ꯃꯇꯨꯡ ꯏꯟꯅ ꯆꯤꯡꯈꯩꯂꯦꯝꯕꯅ ꯏꯪꯈꯣꯜꯗꯨ ꯇꯧꯕ ꯍꯧꯈ꯭ꯔꯦ꯫ ꯃꯍꯥꯛꯅ ꯏꯪꯈꯣꯜ ꯇꯧꯔꯤꯉꯩ ꯂꯩꯃꯅ ꯊꯥꯗꯣꯏꯕꯨ ꯃꯁꯥ ꯅꯥꯟꯅ ꯃꯈꯣꯡ ꯃꯈꯨꯠꯀ ꯆꯥꯝꯊꯣꯛꯄꯤꯔꯝꯃꯤ꯫ "ꯊꯥꯗꯣꯏ꯫" "ꯍꯥꯎ꯫" "ꯀꯦꯀꯦ ꯇꯧꯁꯤꯔꯥ?" "ꯎꯝ꯫" ꯆꯥꯎꯔꯦꯜꯁꯨ ꯃꯥꯒꯤ ꯂꯩꯃꯒꯤ ꯃꯇꯧꯗꯨ ꯌꯦꯡꯂꯤ꯫ ꯂꯩꯃꯅ, "ꯗꯥ ꯆꯥꯎꯔꯦꯜ, ꯌꯦꯡꯉꯨꯅꯦ, ꯑꯩꯈꯣꯏꯒꯤꯁꯨ ꯃꯥꯒꯨꯝꯕꯤ ꯏꯆꯥ ꯑꯃꯇꯪ ꯂꯩꯔꯝꯂꯕꯗꯤ ꯌꯥꯝꯅ ꯅꯨꯡꯉꯥꯏꯅꯤꯀꯣ꯫ ꯑꯕꯦꯝꯃꯁꯦ ꯑꯩꯈꯣꯏꯒꯤ ꯏꯆꯥꯒ ꯑꯣꯏꯔꯝꯂꯕꯗꯤ ꯀꯌꯥꯝ ꯍꯔꯥꯎꯅꯤ꯫" "ꯑꯗꯨꯕꯨ ꯇꯝꯂꯝꯗ꯭ꯔꯦꯗꯅ꯫" ꯆꯤꯡꯈꯩꯂꯦꯝꯕꯗꯨ ꯊꯕꯛ ꯁꯨꯕ ꯂꯣꯏꯔꯦ꯫ ꯆꯥꯎꯔꯦꯜꯅ ꯆꯦꯡ ꯆꯥꯛ ꯈꯔꯁꯨ, ꯏꯟꯁꯥꯡ ꯈꯔꯁꯨ ꯌꯣꯝꯗꯨꯅ ꯄꯤ꯫ ꯃꯄꯥ ꯃꯆꯥ ꯆꯠꯈꯤꯗꯧꯔꯦ ꯍꯥꯏꯕꯗꯨꯗ ꯂꯩꯃꯗꯨ ꯀꯞꯅꯤꯡꯂꯛꯏ꯫ "ꯊꯥꯗꯣꯏ, ꯅꯪ ꯍꯌꯦꯡꯁꯨ ꯄꯥꯕꯒ ꯂꯥꯛꯎꯀꯣ꯫" ꯆꯤꯡꯈꯩꯂꯦꯝꯕꯅ, "ꯊꯣꯏꯕꯤ, ꯍꯣꯏ ꯂꯥꯛꯀꯦ ꯍꯥꯏꯌꯨꯗꯅ꯫" ꯂꯩꯃꯅ, "ꯏꯕꯨꯡ, ꯑꯉꯥꯡꯁꯦ ꯇꯣꯏꯅ ꯄꯨꯕꯤꯔꯛꯎꯀꯣ꯫ ꯅꯨꯃꯤꯠ ꯈꯨꯗꯤꯡꯒꯤ ꯏꯕꯨꯡꯒ ꯏꯆꯥꯒꯒꯤ ꯆꯥꯛ ꯍꯥꯞꯆꯔꯝꯒꯦ꯫" "ꯆꯠꯂꯨꯈꯤꯒꯦ ꯑꯗꯨꯗꯤ ꯏꯆꯜ꯫ ꯑꯩꯈꯣꯏ ꯑꯃꯨꯛ ꯌꯧꯔꯒꯦ ꯃꯔꯨꯞ꯫" "ꯐꯅꯤ ꯃꯔꯨꯞ꯫" ꯃꯄꯥ ꯃꯆꯥ ꯑꯅꯤꯗꯨ ꯌꯨꯝꯗ ꯂꯥꯛꯂꯤ꯫ ꯉꯁꯤꯒꯤ ꯑꯍꯤꯡ ꯑꯁꯤꯗ ꯆꯤꯡꯈꯩꯂꯦꯝꯕ ꯋꯥꯈꯜꯗꯨ ꯃꯑꯣꯟ ꯃꯑꯣꯟ ꯌꯥꯝꯅ ꯈꯜꯂꯤ꯫ ꯉꯁꯥꯏ ꯆꯥꯎꯔꯦꯜꯅ ꯂꯤꯔꯛꯄ ꯋꯥꯔꯤ ꯃꯌꯥꯝꯗꯨꯗ ꯑꯃꯨꯛꯁꯨ ꯅꯨꯡꯉꯥꯏꯇꯦ꯫ ꯃꯥꯒꯤ ꯃꯅꯥꯛꯇ ꯂꯩꯔꯒ ꯃꯆꯥ ꯑꯁꯤ ꯅꯤꯡꯕ ꯊꯨꯡꯕ ꯉꯝꯂꯣꯏ ꯍꯥꯏꯅ ꯅꯤꯡꯉꯝꯗꯕꯒꯤ ꯄꯤꯔꯥꯡ ꯁꯤꯟꯊꯖꯩ꯫ ꯏꯁꯤ ꯁꯤꯅ ꯇꯨꯝꯂꯤꯕꯤ ꯃꯆꯥꯕꯨ ꯅꯨꯡꯁꯤꯅ ꯌꯦꯡꯗꯨꯅ, "ꯏꯄꯥꯒꯤ ꯊꯣꯏꯕꯤ, ꯅꯪꯕꯨ ꯄꯥꯕ ꯊꯥꯗꯣꯛꯇꯨꯅ ꯆꯠꯂꯒꯦꯔꯣ? ꯏꯆꯥꯒꯤ ꯇꯨꯡꯒꯤ ꯄꯨꯟꯁꯤꯒꯤꯗꯃꯛ ꯅꯪ ꯆꯠꯂꯒꯦꯔꯣ? ꯑꯋꯥꯠꯄꯁꯨ ꯑꯃꯠꯇ ꯂꯩꯔꯣꯏ ꯏꯆꯥꯒꯤ꯫ ꯏꯃꯥꯒꯤ ꯑꯋꯥꯠꯄꯁꯨ ꯃꯦꯟꯁꯤꯜꯂꯅꯤ꯫ ꯏꯄꯥꯒꯤ ꯃꯐꯝꯁꯨ ꯃꯍꯨꯠ ꯁꯤꯜꯂꯅꯤ꯫ ꯄꯥꯕꯗ ꯃꯇꯤꯛ ꯆꯥꯗꯕꯅ ꯅꯪꯅ ꯍꯌꯦꯡ ꯆꯥꯎꯔꯒ ꯃꯤꯃꯥꯟꯅꯕꯁꯨ ꯉꯝꯂꯣꯏ꯫ ꯅꯪ ꯌꯥꯝ ꯅꯨꯡꯉꯥꯏꯅ ꯂꯩꯔꯒꯦꯔꯥ, ꯊꯣꯏꯕꯤ?" ꯃꯊꯪꯒꯤ ꯅꯨꯃꯤꯠꯇꯨꯗ ꯆꯤꯡꯈꯩꯂꯦꯝꯕꯅ ꯃꯆꯥꯕꯨ ꯄꯨꯗꯨꯅ ꯑꯃꯨꯛ ꯂꯥꯛꯂꯝꯃꯤ꯫ ꯃꯥꯒꯤ ꯃꯆꯥ ꯑꯗꯨꯕꯨ ꯎꯕꯗ ꯃꯇꯩ ꯃꯅꯥꯎꯅ ꯍꯔꯥꯎꯖꯕꯗꯨ ꯎꯔꯒ ꯆꯤꯡꯈꯩꯂꯦꯝꯕꯅ ꯑꯁꯨꯝꯅ ꯍꯥꯏ, "ꯃꯔꯨꯞ, ꯑꯩ ꯃꯇꯝ ꯈꯔ ꯂꯪꯐꯩꯗ ꯆꯠꯂꯒꯦ ꯍꯥꯏꯅ ꯈꯜꯂꯤ꯫ ꯏꯆꯥ ꯑꯁꯤꯅ ꯄꯤꯛꯄꯁꯤꯗ ꯑꯩꯁꯦ ꯐꯔꯛ ꯑꯃ ꯇꯥꯔꯤ꯫ ꯑꯩꯅ ꯌꯨꯝꯗ ꯇꯦꯛꯇ ꯀꯥꯏꯗꯅ ꯍꯜꯂꯛꯇ꯭ꯔꯤꯕ ꯐꯥꯎꯕ ꯑꯩꯒꯤ ꯏꯆꯥꯁꯦ ꯏꯆꯜꯒ ꯂꯩꯍꯟꯖꯒꯦ ꯍꯥꯏꯕꯕꯨ꯫" ꯋꯥꯐꯝ ꯑꯁꯤꯗ ꯂꯩꯃꯅ ꯌꯥꯝ ꯍꯔꯥꯎꯅ, "ꯍꯥ, ꯏꯆꯥꯕꯣ? ꯏꯆꯥꯕꯨ ꯑꯩꯒ ꯃꯇꯝ ꯈꯔ ꯂꯩꯌꯨ ꯍꯥꯏꯕ? ꯍꯣꯏ, ꯑꯩꯒ ꯂꯩꯒꯦ꯫ ꯏꯕꯨꯡ, ꯏꯆꯥꯒꯤꯗꯃꯛ ꯀꯔꯤꯁꯨ ꯊꯣꯏꯅ ꯈꯟꯕꯤꯔꯨꯅꯨꯗ, ꯅꯆꯜ ꯂꯩꯔꯤꯕꯁꯤꯗꯤ꯫" ꯆꯥꯎꯔꯦꯜꯅ, "ꯃꯔꯨꯞꯅ ꯍꯥꯏꯔꯤꯕꯁꯤꯗ ꯑꯩꯈꯣꯏꯒꯤꯗꯤ ꯍꯥꯏꯅꯤꯡꯉꯥꯏ ꯂꯩꯇꯦ꯫ ꯍꯦꯟꯅ ꯅꯨꯡꯉꯥꯏꯖꯔꯤꯅꯤ ꯃꯔꯨꯞ꯫" "ꯄꯥꯕ, ꯅꯪ ꯀꯥꯏꯗ ꯆꯠꯇꯣꯏꯕ?" "ꯏꯆꯥꯒꯤ ꯍꯥꯎꯕꯤ ꯂꯩꯕ ꯆꯠꯂꯨꯒꯦ꯫" "ꯑꯗꯨꯗꯤ ꯑꯩ ꯂꯥꯛꯀꯅꯤ꯫" "ꯑꯉꯥꯡꯅ ꯆꯠꯄ ꯌꯥꯕ ꯃꯐꯝ ꯅꯠꯇꯦ꯫ ꯄꯥꯕ ꯀꯨꯏꯔꯣꯏꯌꯦ ꯊꯣꯏꯕꯤ꯫ ꯌꯦꯡꯉꯨꯇꯨ, ꯃꯥꯡꯗ ꯂꯩꯔꯤꯁꯦ ꯀꯅꯥꯅꯣ?" "ꯅꯤꯅꯦ꯫" "ꯉꯁꯤꯗꯒꯤꯗꯤꯅꯦ, ꯏꯃꯥ ꯍꯥꯏꯅ ꯀꯧꯋꯣ ꯃꯉꯣꯟꯗ꯫" "ꯀꯔꯤꯒꯤꯅꯣ ꯄꯥꯕ? ꯃꯥꯕꯨ ꯑꯩꯒꯤ ꯏꯃꯥꯔꯣ?" "ꯃꯥꯁꯨ ꯅꯪꯒꯤ ꯏꯃꯥꯅꯤ꯫ ꯏꯃꯥ ꯀꯧꯋꯣ꯫" ꯊꯥꯗꯣꯏꯅ ꯂꯩꯃꯗ ꯌꯦꯡꯂꯒ, "ꯏꯃꯥ!" ꯂꯩꯃ ꯃꯄꯤ ꯁꯤꯟꯊꯅ ꯀꯞꯂꯒ, "ꯍꯥꯎ, ꯏꯃꯥ ꯇꯥꯏꯌꯦ, ꯏꯃꯥꯒꯤ ꯊꯥꯗꯣꯏ꯫" ꯆꯤꯡꯈꯩꯂꯦꯝꯕꯅ ꯑꯃꯨꯛꯁꯨ, "ꯇꯨ, ꯑꯁꯤꯁꯨ ꯅꯪꯒꯤ ꯄꯥꯕꯨꯡꯅꯤ꯫ ꯄꯥꯕꯒ ꯆꯞ ꯃꯥꯟꯅꯩ꯫ ꯃꯉꯣꯟꯗꯁꯨ ꯄꯥꯕꯨꯡ ꯀꯧꯀꯣ꯫" "ꯄꯥꯕꯨꯡ, ꯅꯪꯁꯨ ꯄꯥꯕꯒ ꯃꯥꯟꯅꯕ꯭ꯔꯣ?" "ꯃꯥꯟꯅꯩ꯫" ꯆꯤꯡꯈꯩꯂꯦꯝꯕꯅ, "ꯌꯦꯡꯉꯣꯏ, ꯄꯥꯕꯅ ꯂꯥꯛꯇ꯭ꯔꯤꯐꯥꯎ ꯏꯃꯥꯒ ꯄꯥꯕꯨꯡꯒꯅ ꯍꯥꯏꯕ ꯏꯜꯂꯝꯃꯨꯀꯣ ꯊꯣꯏꯕꯤ꯫" ꯊꯥꯗꯣꯏ ꯃꯄꯤ ꯇꯥꯔꯛꯏ꯫ "ꯑꯩ ꯂꯥꯛꯀꯦ ꯄꯥꯕ꯫" "ꯌꯥꯗꯦ, ꯑꯉꯥꯡꯗꯤ ꯆꯠꯄ ꯌꯥꯗꯦ ꯍꯥꯏꯔꯒ꯫ ꯄꯥꯕ ꯌꯥꯝ ꯊꯨꯅ ꯂꯥꯛꯇꯣꯏꯅꯤ꯫ ꯃꯣꯏꯅ ꯍꯥꯏꯕ ꯍꯦꯛ ꯏꯟꯗ꯭ꯔꯕ ꯑꯩꯗꯤ ꯂꯥꯛꯑꯣꯏꯀꯣ꯫ ꯏꯃꯥꯒ ꯄꯥꯕꯨꯡꯒꯅ ꯍꯥꯏꯕ ꯏꯜꯂꯕ ꯄꯥꯕ ꯌꯥꯝ ꯊꯨꯅ ꯂꯥꯛꯇꯣꯏꯅꯤ꯫ ꯏꯆꯥꯗꯤ ꯃꯔꯝ ꯌꯥꯝꯅ ꯃꯣꯛꯂꯤꯕꯗꯨꯗꯤ ꯄꯥꯕꯅ ꯍꯥꯏꯕ ꯏꯟꯕꯗꯥꯏꯅꯦ?" ꯍꯥꯏꯕ ꯏꯟꯕꯤ ꯃꯆꯥ ꯊꯥꯗꯣꯏꯗꯨ ꯇꯞꯅ ꯈꯨꯝꯂꯛꯏ꯫ "ꯏꯜꯂꯝꯒꯦ꯫ ꯅꯪ ꯑꯩ ꯂꯧꯕ ꯊꯨꯅ ꯂꯥꯛꯎꯀꯣ ꯄꯥꯕ꯫" "ꯂꯥꯛꯀꯅꯤ, ꯄꯥꯕ ꯊꯨꯅ ꯂꯥꯛꯀꯅꯤ꯫" ꯆꯠꯂꯝꯗꯥꯏꯗꯨꯗ ꯆꯤꯡꯈꯩꯂꯦꯝꯕꯅ ꯆꯥꯎꯔꯦꯜꯗ ꯌꯦꯡꯂꯒ, "ꯃꯔꯨꯞ, ꯏꯆꯥꯁꯦ ꯅꯈꯣꯏꯗ ꯁꯤꯟꯅꯔꯕꯅꯤ꯫ ꯏꯆꯜ ꯑꯃꯗꯤ ꯃꯔꯨꯞꯀꯤ ꯑꯋꯥꯕꯗꯣ ꯏꯆꯥ ꯃꯍꯥꯛꯅ ꯀꯣꯛꯍꯜꯂꯁꯅꯨ꯫ ꯏꯆꯥꯕꯨ ꯂꯨꯅ ꯇꯧꯕꯤꯌꯨꯀꯣ ꯃꯔꯨꯞ꯫ ꯃꯔꯨꯞ, ꯑꯩꯅ ꯏꯆꯥꯒꯤ ꯅꯤꯡꯕ ꯊꯨꯡꯍꯟꯒꯅꯤꯌꯦ꯫" ꯆꯤꯡꯈꯩꯂꯦꯝꯕ ꯑꯔꯣꯏꯕ ꯑꯣꯏꯅ ꯃꯥꯅ ꯄꯝꯂꯤꯕꯤ ꯃꯆꯥꯗ ꯅꯨꯡꯁꯤꯅ ꯌꯦꯡꯂꯒ ꯃꯔꯥꯏꯕꯛꯇ ꯅꯨꯡꯁꯤꯅ ꯆꯨꯞꯄꯤꯗꯨꯅ, "ꯏꯄꯥꯒꯤ ꯊꯣꯏꯕꯤ, ꯅꯪ ꯌꯥꯝ ꯅꯨꯡꯉꯥꯏꯅ ꯂꯩꯔꯝꯃꯨꯀꯣ ꯏꯃꯥꯒ꯫" "ꯅꯪ ꯊꯨꯅ ꯂꯥꯛꯎꯀꯣ ꯄꯥꯕ꯫" "ꯂꯥꯛꯀꯦ, ꯄꯥꯕ ꯂꯥꯛꯀꯦ꯫ ꯄꯥꯕ ꯆꯠꯂꯨꯈꯤꯒꯦꯀꯣ꯫" ꯃꯆꯥꯗ ꯆꯠꯂꯒꯦ ꯍꯥꯏꯔꯝꯗꯨꯅ ꯆꯤꯡꯈꯩꯂꯦꯝꯕ ꯊꯣꯔꯛꯂꯤ꯫ ꯃꯃꯥꯏ ꯑꯗꯨꯅ ꯃꯆꯥꯒꯤ ꯍꯜꯂꯛꯀꯦ꯫ ꯃꯃꯥꯏ ꯑꯗꯨꯅ ꯃꯆꯥꯗꯒꯤ ꯂꯩꯊꯣꯔꯛꯂꯕ ꯀꯥꯟꯗꯨꯗ ꯃꯄꯤꯗꯨ ꯁꯤꯟꯊꯔꯛꯂꯦ ꯂꯦꯝꯕ꯫ ꯀꯣꯟꯊꯣꯡ ꯑꯗꯨ ꯌꯧꯔꯒ ꯑꯃꯨꯛꯇꯪ ꯍꯟꯅ ꯌꯦꯡꯂꯨꯏ꯫ ꯃꯇꯩ ꯃꯅꯥꯎ ꯑꯅꯤꯗꯨꯅ ꯃꯆꯥꯕꯨ ꯐꯪꯖꯕꯗ ꯍꯔꯥꯎꯖꯕꯒꯤ ꯃꯇꯧꯗꯨꯅ ꯃꯥꯁꯨ ꯄꯦꯟꯖꯩ꯫ ꯃꯆꯥꯒꯤ ꯅꯤꯡꯕ ꯊꯨꯡꯂꯅꯤ ꯈꯪꯏ꯫ ꯃꯄꯤꯗꯨꯗꯤ ꯑꯗꯨꯃꯛ ꯁꯤꯟꯊꯩ꯫ ꯃꯆꯤꯜꯗꯒꯤꯁꯨ ꯇꯞꯅ ꯁꯣꯜꯂꯝꯃꯤ ꯑꯔꯣꯏꯕ ꯑꯣꯏꯅ, "ꯅꯨꯡꯉꯥꯏꯅ ꯂꯩꯍꯧꯔꯣꯀꯣ ꯊꯣꯏꯕꯤ꯫" ꯆꯤꯡꯈꯩꯂꯦꯝꯕ ꯃꯁꯥꯗꯨ ꯏꯃꯪ ꯃꯪꯅ ꯍꯜꯂꯛꯂꯤ꯫ ꯅꯨꯡꯇꯤꯒꯤꯗꯤ ꯃꯆꯥꯒ ꯃꯥꯒ ꯍꯟꯃꯤꯟꯅꯔꯛꯄꯅꯤ꯫ ꯉꯁꯤ ꯃꯊꯟꯇ ꯍꯜꯂꯛꯄꯁꯤꯗ ꯃꯕꯨꯛꯅꯤꯡꯗꯨ ꯌꯥꯝꯅ ꯅꯨꯡꯁꯤꯔꯛꯏ꯫ ꯄꯤꯈꯩ ꯄꯤꯊꯣꯛꯂꯨꯔꯒ ꯃꯆꯥꯗꯣ ꯍꯦꯟꯅ ꯅꯨꯡꯁꯤꯔꯛꯇꯨꯅ ꯊꯃꯣꯏꯗꯨ ꯄꯨꯕ ꯉꯝꯂꯛꯇ꯭ꯔꯦ꯫ ꯃꯊꯪꯒꯤ ꯅꯨꯃꯤꯠꯇꯨꯗ ꯃꯆꯥꯕꯨ ꯎꯅꯤꯡꯕꯅ ꯉꯥꯎꯔꯛꯇꯨꯅ ꯑꯃꯨꯛ ꯂꯥꯛꯏ꯫ ꯁꯨꯃꯥꯡꯗ ꯃꯃꯥ ꯃꯄꯥ ꯁꯛꯂꯤꯕ ꯑꯅꯤꯗꯨꯒ ꯍꯔꯥꯎꯅ ꯁꯥꯟꯅꯖꯕꯗꯨ ꯎꯔꯒ ꯆꯪꯕ ꯉꯝꯗꯅ ꯑꯃꯨꯛ ꯍꯜꯂꯛꯏ꯫ ꯃꯊꯪꯒꯤ ꯅꯨꯃꯤꯠꯇꯁꯨ ꯑꯗꯨꯃꯛ ꯂꯣꯟꯅ ꯂꯥꯛꯇꯨꯅ ꯌꯦꯡꯖꯩ꯫ ꯅꯨꯃꯤꯠ ꯈꯨꯗꯤꯡꯒꯤ ꯌꯦꯡꯖꯩ꯫ ꯃꯆꯥ ꯁꯦꯟꯅꯕꯒꯤ ꯑꯋꯥꯕ ꯂꯩꯇ꯭ꯔꯕꯅꯤꯅ ꯊꯕꯛ ꯁꯨꯕꯁꯨ ꯅꯤꯡꯊꯤꯅ ꯆꯠꯂꯤ꯫ ꯐꯪꯂꯛꯄ ꯁꯦꯜ ꯑꯗꯨꯅ ꯃꯆꯥꯒꯤ ꯃꯤꯊꯥꯏꯒ ꯐꯤꯔꯣꯜꯒ ꯂꯩꯗꯨꯅ ꯂꯥꯛꯏ꯫ ꯑꯗꯨꯕꯨ ꯃꯆꯥꯒ ꯎꯅꯍꯟꯗ꯭ꯔꯦ꯫ ꯆꯥꯎꯔꯦꯜꯅ, "ꯃꯔꯨꯞ, ꯅꯪ ꯑꯩꯕꯨ ꯁꯥꯎꯒꯅꯨ꯫ ꯍꯧꯖꯤꯛ ꯏꯆꯥꯁꯦ ꯅꯪꯕꯨ ꯎꯔꯕꯗꯤ ꯁꯣꯏꯗꯅ ꯅꯤꯡꯉꯥꯏ ꯇꯧꯒꯅꯤ꯫ ꯑꯁꯨꯛ ꯅꯨꯡꯁꯤꯕꯤ ꯏꯆꯥꯁꯤꯕꯨ ꯃꯃꯥꯒ ꯀꯥꯏꯅꯍꯟꯕꯁꯨ ꯑꯩ ꯄꯥꯝꯗ꯭ꯔꯦ꯫ ꯌꯥꯔꯒꯗꯤ ꯃꯔꯨꯞꯁꯨ ꯃꯐꯝꯁꯤꯗ ꯂꯥꯛꯄꯤꯔꯅꯨ꯫" ꯆꯤꯡꯈꯩꯂꯦꯝꯕ ꯊꯃꯣꯏ ꯀꯥꯏꯅ, "ꯃꯔꯨꯞ, ꯑꯩꯒꯤ ꯏꯆꯥꯗꯣ ꯅꯈꯣꯏꯒꯤꯗꯃꯛ ꯄꯤꯊꯣꯛꯂꯕꯅꯦ ꯑꯩꯅ꯫ ꯑꯗꯨꯕꯨ ꯉꯁꯤ ꯈꯛꯇꯗꯤ ꯏꯆꯥꯗꯣ ꯌꯦꯡꯖꯒꯦ꯫ ꯃꯥꯒꯤꯗꯃꯛ ꯂꯩꯔꯛꯂꯤꯕꯁꯦ ꯃꯁꯤꯃꯇꯪꯗꯤ ꯏꯆꯥꯗ ꯁꯤꯟꯅꯔꯝꯒꯦ꯫ ꯀꯗꯥꯏꯅꯣ? ꯑꯩ ꯄꯤꯔꯒꯦ ꯏꯆꯥꯗ꯫ ꯃꯔꯨꯞ, ꯅꯪ ꯎꯔꯕꯗꯤ ꯏꯆꯥꯗꯣ ꯑꯃꯨꯛ ꯂꯩꯍꯧ ꯍꯥꯏꯕ ꯌꯥꯔꯔꯣꯏ, ꯅꯤꯡꯉꯥꯏ ꯇꯧꯔꯅꯤ꯫" ꯆꯤꯡꯈꯩꯂꯦꯝꯕ ꯌꯥꯝ ꯅꯤꯡꯕ ꯀꯥꯏꯅ, "ꯐꯔꯦ ꯃꯔꯨꯞ, ꯁꯦ, ꯃꯁꯤꯕꯨ ꯅꯪꯅ ꯏꯆꯥꯗ ꯁꯤꯟꯅꯕꯤꯔꯣ꯫ ꯑꯗꯨꯕꯨ ꯏꯆꯥꯗꯣ ꯃꯄꯥ ꯑꯩꯒꯤꯁꯨ ꯊꯋꯥꯏꯅꯤꯀꯣ꯫ ꯑꯗꯨꯕꯨ ꯑꯩ ꯎꯅꯔꯔꯣꯏ꯫ ꯏꯆꯥꯕꯨ ꯂꯨꯅ ꯇꯧꯕꯤꯌꯨꯀꯣ ꯃꯔꯨꯞ꯫" ꯆꯤꯡꯈꯩ ꯂꯦꯝꯕ ꯆꯠꯈꯤ꯫ ꯅꯨꯃꯤꯠ ꯑꯁꯤꯗꯒꯤ ꯑꯃꯨꯛ ꯍꯟꯅ ꯆꯤꯡꯈꯩ ꯂꯦꯝꯕ ꯂꯥꯛꯈꯤꯗ꯭ꯔꯦ꯫ ꯃꯄꯥ ꯂꯥꯛꯈꯤꯅꯤ ꯍꯥꯏꯅ ꯉꯁꯤ ꯐꯥꯎꯕ ꯊꯥꯗꯣꯏꯅꯗꯤ ꯉꯥꯏꯔꯤ꯫ ꯃꯥꯕꯨ ꯂꯧꯕ ꯂꯥꯛꯇꯦ ꯍꯥꯏꯅ ꯋꯥꯔꯧꯔꯤ꯫ ꯃꯆꯥ ꯂꯩꯔꯤ ꯍꯥꯏꯅ ꯅꯣꯡꯃꯇꯁꯨ ꯅꯤꯡꯁꯤꯡꯂꯛꯈꯤꯗ꯭ꯔꯦ ꯍꯥꯏꯅ ꯋꯥꯖꯩ꯫ ꯃꯁꯤꯃꯛꯅ ꯃꯤꯊꯥꯏ ꯌꯣꯟꯕ ꯃꯉꯣꯟꯗ ꯃꯥꯒꯤ ꯄꯥꯕꯗ ꯇꯝꯕꯤꯌꯨ ꯍꯥꯏꯅ ꯄꯥꯎ ꯀꯌꯥ ꯆꯦꯟꯖꯕꯅꯤ꯫ ꯆꯥꯎꯔꯦꯜꯅ ꯃꯆꯥꯕꯨ ꯊꯦꯝꯗꯨꯅ ꯑꯁꯨꯝꯅ ꯍꯥꯏ, "ꯏꯄꯥꯒꯤ ꯊꯥꯗꯣꯏ, ꯌꯦꯡꯉꯣꯏ, ꯅꯪꯒꯤ ꯄꯥꯕꯅ ꯏꯆꯥꯕꯨ ꯀꯔꯤ ꯍꯥꯏꯅ ꯍꯥꯏꯔꯝꯕꯒꯦ? ꯅꯪꯅ ꯂꯝ ꯍꯦꯜꯂꯕꯗꯤ ꯂꯥꯛꯑꯣꯏ ꯍꯥꯏꯔꯝꯕꯗꯨ ꯅꯪ ꯀꯥꯎꯔꯕ꯭ꯔꯣ? ꯑꯩꯈꯣꯏ ꯑꯁꯤꯁꯨ ꯅꯪꯒꯤ ꯏꯃꯥꯒ ꯄꯥꯕꯨꯡꯒꯅꯤ꯫ ꯅꯪꯅ ꯏꯃꯥꯗ ꯏꯃꯥ ꯅꯠꯇꯦ ꯍꯥꯏꯕꯗ ꯏꯃꯥꯅ ꯀꯞꯄꯗꯣ ꯅꯪꯕꯨ ꯌꯦꯡꯕ ꯅꯨꯡꯉꯥꯏꯕ꯭ꯔꯅꯦ? ꯑꯩꯈꯣꯏꯁꯨ ꯏꯆꯥꯅ ꯍꯥꯏꯕ ꯏꯟꯒꯦ꯫ ꯏꯆꯥꯁꯨ ꯑꯩꯈꯣꯏꯅ ꯍꯥꯏꯕ ꯏꯜꯂꯣꯕ꯫ ꯑꯩꯈꯣꯏ ꯄꯨꯟꯅ ꯄꯥꯕꯗꯣ ꯉꯥꯏꯔꯁꯤ꯫ ꯑꯗꯨꯕꯨꯅꯦ ꯏꯄꯥꯒꯤ ꯊꯥꯗꯣꯏ, ꯅꯪ ꯃꯤꯊꯥꯏ ꯌꯣꯟꯕꯒꯤ ꯃꯅꯥꯛꯇ ꯑꯃꯨꯛ ꯍꯟꯅ ꯊꯣꯛꯄ ꯌꯥꯗ꯭ꯔꯦꯀꯣ꯫" ꯊꯥꯗꯣꯏ ꯋꯥꯈꯜ ꯃꯨꯟꯅ ꯈꯜꯂꯒ ꯈꯨꯝꯃꯤ, "ꯍꯣꯏ ꯄꯥꯕꯨꯡ꯫" ꯃꯊꯪꯒꯤ ꯅꯨꯃꯤꯠꯅꯤ꯫ ꯊꯥꯗꯣꯏꯗꯨ ꯃꯤꯊꯥꯏ ꯌꯣꯟꯕꯒꯤ ꯃꯅꯥꯛꯇ ꯊꯣꯔꯛꯏ꯫ ꯊꯦꯝꯕꯨꯡꯅ ꯃꯤꯊꯥꯏ ꯑꯃ ꯄꯤꯔꯒ, "ꯁꯦ, ꯏꯆꯥꯒꯤ ꯃꯤꯊꯥꯏ꯫" ꯊꯥꯗꯣꯏ ꯃꯤꯊꯥꯏꯗꯨ ꯂꯧꯔꯒ, "ꯃꯤꯊꯥꯏ ꯌꯣꯟꯕ, ꯅꯪ ꯍꯌꯦꯡꯈꯩꯗꯤ ꯑꯩꯈꯣꯏ ꯊꯣꯡꯒꯥꯜ ꯃꯄꯥꯗ ꯂꯥꯛꯂꯅꯨ꯫" "ꯀꯔꯤꯒꯤ?" "ꯑꯩꯗꯤ ꯑꯇꯣꯞꯄ ꯃꯤꯒ ꯎꯅꯕ ꯌꯥꯗ꯭ꯔꯦ꯫ ꯑꯩꯅ ꯁꯨꯝ ꯂꯝ ꯍꯦꯜꯂꯗꯤ ꯑꯩꯈꯣꯏ ꯄꯥꯕꯗꯣ ꯂꯥꯛꯑꯔꯣꯏꯕ꯫ ꯅꯪ ꯂꯥꯛꯑꯅꯨꯀꯣ꯫" ꯃꯤꯊꯥꯏ ꯌꯣꯟꯕꯗꯨ ꯅꯨꯡꯉꯥꯏꯇꯅ, "ꯎꯝ꯫" "ꯑꯗꯣ ꯃꯤꯊꯥꯏ ꯌꯣꯟꯕ, ꯉꯁꯤꯗꯤ ꯅꯪꯒꯤ ꯃꯁꯛꯁꯦ ꯍꯥꯡꯗꯣꯛꯑꯣ꯫ ꯑꯩꯈꯣꯏ ꯄꯥꯕꯒ ꯃꯁꯛ ꯃꯥꯟꯅꯕ꯭ꯔꯥ ꯌꯦꯡꯒꯦ꯫" "ꯎꯝ, ꯃꯥꯟꯅꯗꯕꯅꯤꯗ꯫" "ꯑꯗꯣ ꯅꯪꯅ ꯑꯩꯈꯣꯏ ꯄꯥꯕꯗꯣ ꯊꯦꯡꯅꯔꯗꯤ ꯑꯩ ꯂꯝ ꯍꯦꯜꯍꯧꯗꯦ, ꯍꯥꯏꯕ ꯏꯟꯕꯤ ꯑꯣꯏꯔꯒ ꯑꯩꯕꯨ ꯂꯧꯕ ꯂꯥꯛꯄ ꯉꯥꯏꯍꯧꯔꯦ ꯍꯥꯏꯕ ꯇꯝꯕꯤꯌꯨꯀꯣ꯫" "ꯎꯝ, ꯑꯩ ꯇꯝꯒꯦ꯫ ꯆꯠꯂꯨꯈꯤꯒꯦ꯫ ꯅꯤꯡꯊꯤꯅ ꯂꯩꯌꯨꯀꯣ ꯊꯣꯏꯕꯤ꯫" ꯍꯥꯏꯔꯝꯂꯒ ꯃꯤꯊꯥꯏ ꯌꯣꯟꯕꯗꯨ ꯆꯠꯈꯤ꯫ ꯊꯥꯗꯣꯏꯅ ꯃꯥꯕꯨ ꯌꯥꯝ ꯅꯨꯡꯉꯥꯏꯇꯅ ꯌꯦꯡꯍꯧꯔꯤ꯫ ꯃꯇꯝꯗꯨ ꯐꯅ ꯌꯥꯝꯅ ꯍꯧꯈ꯭ꯔꯦ꯫ ꯃꯤꯊꯥꯏ ꯌꯣꯟꯕꯗꯨ ꯑꯃꯨꯛ ꯍꯟꯅ ꯂꯥꯛꯈꯤꯗ꯭ꯔꯦ꯫ ꯊꯥꯗꯣꯏꯒꯤ ꯃꯄꯥꯁꯨ ꯂꯥꯛꯈꯤꯗ꯭ꯔꯦ꯫ ꯍꯧꯖꯤꯛꯇꯤ ꯊꯥꯗꯣꯏꯗꯨ ꯆꯥꯎꯔꯦ꯫ ꯃꯃꯥ ꯃꯄꯥ ꯑꯅꯤꯒꯁꯨ ꯌꯥꯝ ꯅꯨꯡꯁꯤꯅꯅ ꯂꯩꯔꯦ꯫ ꯅꯣꯡꯃ ꯊꯦꯡꯅꯩ ꯃꯤꯊꯥꯏ ꯌꯣꯟꯕꯗꯨ ꯊꯥꯗꯣꯏꯅ꯫ ꯃꯥꯕꯨ ꯌꯥꯝ ꯅꯨꯡꯁꯤꯅ ꯌꯦꯡꯍꯧꯏ꯫ ꯀꯧꯕ ꯐꯥꯎꯕ ꯀꯧꯔꯛꯇꯦ, ꯌꯦꯡꯗꯨꯅ ꯑꯗꯨꯝ ꯂꯩꯍꯧꯏ꯫ ꯊꯥꯗꯣꯏ ꯃꯇꯥꯡ ꯃꯇꯝꯒꯤ ꯃꯇꯨꯡ ꯏꯟꯅ ꯃꯄꯨꯡ ꯃꯔꯩ ꯐꯥꯔꯛꯇꯨꯅ ꯊꯥꯖ ꯌꯣꯟꯖꯕꯒꯤ ꯃꯇꯝ ꯍꯥꯏꯕꯗꯨꯁꯨ ꯌꯧꯔꯛꯂꯦ꯫ ꯊꯥꯗꯣꯏ ꯂꯨꯍꯣꯡꯕꯒꯤ ꯃꯇꯝ ꯂꯦꯞꯂꯤ꯫ ꯉꯁꯤ ꯑꯁꯤꯅ ꯊꯥꯗꯣꯏꯒꯤ ꯂꯨꯍꯣꯡꯕ ꯅꯨꯃꯤꯠꯅꯤ꯫ ꯉꯁꯤꯒꯤ ꯑꯌꯨꯛ ꯑꯁꯤꯗ ꯀꯨꯟꯗꯣ ꯂꯦꯡꯕ ꯂꯣꯏꯈ꯭ꯔꯦ ꯊꯥꯗꯣꯏ꯫ ꯉꯁꯤꯗꯤ ꯑꯗꯨꯛ ꯅꯤꯡꯊꯤꯖꯈ꯭ꯔꯦ ꯊꯥꯗꯣꯏꯗꯣ꯫ ꯀꯨꯟꯗꯣ ꯂꯦꯡꯕ ꯂꯣꯏꯔꯛꯄ ꯃꯇꯥꯡ ꯑꯗꯨꯅꯤ꯫ ꯁꯨꯃꯥꯡ ꯃꯇꯣꯟꯗꯨꯗ ꯃꯤꯊꯥꯏ ꯌꯣꯟꯕ ꯅꯨꯄꯥꯗꯨꯅ ꯂꯦꯞꯂꯝꯂꯤꯕꯗꯨ ꯊꯥꯗꯣꯏꯅ ꯎꯔꯛꯏ꯫ ꯃꯈꯨꯠꯇ ꯃꯤꯊꯥꯏꯁꯨ ꯄꯥꯏ, ꯆꯔꯩ ꯐꯤ ꯑꯃꯁꯨ ꯄꯥꯏ꯫ ꯃꯗꯨꯕꯨ ꯎꯕꯗ ꯊꯥꯗꯣꯏ ꯃꯕꯨꯛꯅꯤꯡ ꯅꯨꯡꯁꯤꯔꯛꯏ꯫ ꯆꯪꯁꯤꯟꯗꯨꯅ ꯍꯪꯉꯤ, "ꯃꯤꯊꯥꯏ ꯌꯣꯟꯕ, ꯅꯪ ꯑꯩꯒꯤ ꯂꯨꯍꯣꯡꯕ ꯅꯨꯃꯤꯠꯁꯦ ꯀꯅꯥꯅ ꯍꯥꯏꯒꯦ? ꯑꯩꯈꯣꯏ ꯄꯥꯕꯗꯤ? ꯃꯥꯗꯤ ꯅꯪꯒ ꯊꯦꯡꯅꯗꯕ꯭ꯔꯣ?" ꯍꯧꯖꯤꯛ ꯐꯥꯎꯕ ꯍꯪꯂꯤ ꯃꯥꯒꯤ ꯂꯥꯛꯈꯤꯗ꯭ꯔꯕ ꯃꯄꯥꯗꯣ꯫ ꯃꯤꯊꯥꯏ ꯌꯣꯟꯕꯗꯣ ꯉꯁꯤꯗꯤ ꯃꯄꯤ ꯇꯥꯅ ꯀꯞꯂꯛꯏ꯫ ꯃꯇꯧꯗꯨꯗ ꯊꯥꯗꯣꯏꯅ ꯑꯃꯨꯛꯁꯨ ꯍꯪꯉꯤ, "ꯀꯩꯒꯤꯅꯣ ꯅꯪꯅ ꯑꯩꯒꯤ ꯋꯥꯁꯤꯕꯨ ꯈꯨꯝꯗꯅ ꯀꯞꯂꯤꯕꯗꯤ? ꯈꯨꯝꯃꯣ ꯃꯤꯊꯥꯏ ꯌꯣꯟꯕ, ꯅꯪ ꯑꯩꯈꯣꯏ ꯄꯥꯕꯕꯨ ꯊꯦꯡꯅꯗꯕ꯭ꯔꯣ?" ꯃꯤꯊꯥꯏ ꯌꯣꯟꯕꯗꯨꯅ, "ꯏꯄꯥꯒꯤ ꯊꯣꯏꯕꯤ!" ꯋꯥꯍꯩꯗꯨꯗ ꯊꯥꯗꯣꯏ ꯀꯞꯂꯝꯕꯗꯨ ꯆꯞ ꯂꯦꯞꯄꯤ꯫ ꯑꯗꯨꯒ ꯑꯃꯨꯕ ꯐꯤꯅ ꯈꯨꯝꯖꯤꯜꯂꯤꯕ ꯃꯤꯊꯥꯏ ꯌꯣꯟꯕ ꯃꯥꯒꯤ ꯑꯔꯣꯟꯕ ꯁꯛꯇꯝ ꯑꯗꯨꯕꯨ ꯃꯈꯨꯠꯇꯨꯅ ꯐꯠ ꯍꯥꯡꯗꯣꯛꯂꯨꯔꯦ꯫ ꯁꯛꯇꯝ ꯑꯗꯨꯕꯨ ꯎꯕꯗ ꯊꯥꯗꯣꯏ ꯃꯄꯤ ꯈꯪꯇꯥ ꯇꯥꯔꯛꯏ꯫ ꯆꯦꯟꯁꯤꯟꯗꯨꯅ ꯁꯦꯖꯦꯠ ꯀꯣꯟꯁꯤꯟꯗꯨꯅ, "ꯄꯥꯕ!" ꯅꯍꯥꯟ ꯃꯈꯩ ꯃꯤꯊꯥꯏ ꯌꯣꯟꯕ ꯊꯦꯝꯕꯨꯡꯒꯤ ꯁꯛꯂꯣꯟꯗ ꯃꯆꯥꯕꯨ ꯌꯦꯡꯕ ꯂꯥꯛꯂꯝꯂꯤꯕ ꯑꯁꯤ ꯆꯤꯡꯈꯩꯂꯦꯝꯕ ꯑꯣꯏꯔꯝꯂꯦ꯫ ꯊꯥꯗꯣꯏꯗꯨ ꯃꯕꯨꯛꯅꯤꯡ ꯌꯥꯝ ꯅꯨꯡꯁꯤꯅ ꯍꯤꯛ ꯍꯤꯛ ꯀꯞꯄꯤ꯫ "ꯄꯥꯕ, ꯅꯪ ꯑꯩꯒꯤ ꯄꯥꯕ ꯑꯁꯦꯡꯕꯅꯦ꯫ ꯑꯩꯅ ꯑꯁꯨꯛ ꯋꯥꯅ ꯉꯥꯏꯖꯕꯁꯦ ꯅꯣꯡꯃꯇ ꯑꯩ ꯂꯩꯔꯦ ꯊꯣꯏꯕꯤ ꯍꯥꯏꯅ ꯍꯥꯏꯗ꯭ꯔꯤꯕ ꯀꯔꯤꯒꯤꯅꯣ ꯄꯥꯕ? ꯑꯩꯅ ꯄꯥꯕ ꯅꯤꯡꯁꯤꯡꯗꯨꯅ ꯀꯞꯆꯕꯁꯨ ꯄꯥꯕ, ꯅꯪꯗꯤ ꯀꯔꯤꯁꯨ ꯈꯪꯗꯕ꯭ꯔꯣ?" ꯆꯤꯡꯈꯩꯂꯦꯝꯕꯁꯨ ꯃꯆꯥꯕꯨ ꯅꯨꯡꯁꯤꯅ ꯍꯥꯏꯔꯛꯏ꯫ "ꯀꯔꯤꯒꯤ ꯈꯪꯗꯅꯤ? ꯄꯥꯕꯗꯤ ꯏꯆꯥꯕꯨ ꯌꯦꯡꯕ ꯅꯨꯃꯤꯠ ꯈꯨꯗꯤꯡꯒꯤ ꯂꯥꯛꯏꯅ꯫ ꯄꯥꯕꯅ ꯏꯆꯥꯕꯨ ꯌꯦꯡꯕ ꯂꯥꯛꯈꯤꯗꯕ ꯅꯨꯃꯤꯠ ꯌꯥꯎꯈꯤꯗꯦꯅꯦ ꯏꯄꯥꯒꯤ ꯊꯣꯏꯕꯤ꯫ ꯏꯆꯥꯅ ꯅꯨꯡꯉꯥꯏꯅ ꯂꯩꯖꯕꯗꯨ ꯎꯔꯒ ꯄꯥꯕꯅꯁꯨ ꯍꯦꯟꯅ ꯅꯨꯡꯉꯥꯏꯖꯔꯤꯕꯅꯤꯅꯦ꯫ ꯄꯥꯕ, ꯅꯪ ꯅꯍꯥꯟꯈꯩ ꯍꯥꯏꯗꯣꯛꯇ꯭ꯔꯤꯁꯦ ꯀꯔꯤꯒꯤꯅꯣ? ꯄꯥꯕ ꯂꯥꯛꯄ ꯉꯥꯏꯕꯗ ꯑꯩ ꯀꯌꯥꯝ ꯋꯥꯏ꯫ ꯄꯥꯕꯗꯤ ꯀꯩꯁꯨ ꯈꯪꯕꯤꯗꯕꯅꯦ꯫" "ꯑꯩ ꯈꯪꯉꯤ ꯏꯆꯥ ꯊꯣꯏꯕꯤ, ꯄꯥꯕ ꯂꯣꯏꯅ ꯈꯪꯉꯤ꯫ ꯏꯆꯥꯒꯤ ꯌꯥꯏꯐꯕ ꯅꯨꯡꯉꯥꯏꯕ ꯄꯨꯟꯁꯤ ꯑꯗꯨꯗ ꯄꯥꯕꯅ ꯌꯦꯠꯅꯤꯡꯗ꯭ꯔꯗꯨꯅ ꯏꯄꯥꯅ ꯁꯛ ꯂꯣꯠꯄꯅꯤꯅꯦ ꯏꯆꯥꯗ꯫ ꯌꯦꯡꯉꯣꯏ ꯏꯄꯥꯒꯤ ꯂꯥꯡꯂꯦꯟ, ꯉꯁꯤꯗꯒꯤꯗꯤ ꯏꯆꯥꯒꯤ ꯑꯅꯧꯕ ꯄꯨꯟꯁꯤꯒꯤ ꯑꯅꯧꯕ ꯈꯣꯡꯊꯥꯡ ꯑꯃ ꯊꯥꯡꯂꯒꯗꯕꯅꯤ꯫ ꯀꯞꯄ ꯌꯥꯗꯦꯅꯦ ꯁꯅꯥ ꯅꯪꯕꯣ꯫ ꯑꯁꯨꯛ ꯀꯨꯏꯅ ꯄꯥꯕ ꯅꯪꯕꯨ ꯉꯥꯏꯔꯛꯂꯒ ꯑꯩꯒꯤ ꯄꯥꯕꯅꯦ ꯍꯥꯏꯕ ꯈꯪꯂꯕ ꯃꯤꯀꯨꯞꯁꯤꯗ ꯑꯩꯗꯤ ꯄꯥꯕꯒ ꯂꯩꯃꯤꯟꯅꯕ ꯐꯪꯂꯔꯣꯏꯌꯦ ꯄꯥꯕ꯫ ꯀꯔꯤꯒꯤꯅꯣ? ꯅꯆꯥꯅ ꯑꯁꯨꯛ ꯋꯥꯖꯕꯕꯨ ꯅꯪꯅ ꯀꯔꯤꯁꯨ ꯎꯕꯤꯗ꯭ꯔꯤꯕ? ꯑꯩ ꯅꯪꯕꯨ ꯌꯥꯝ ꯅꯨꯡꯁꯤꯌꯦ ꯄꯥꯕ꯫ ꯄꯥꯕꯅꯁꯨ ꯏꯆꯥꯕꯨ ꯌꯥꯝ ꯅꯨꯡꯁꯤꯅꯦ ꯊꯣꯏꯕꯤ꯫ ꯏꯆꯥꯒꯤ ꯄꯨꯟꯁꯤꯅ ꯅꯨꯡꯉꯥꯏꯅ ꯂꯩꯅꯕꯒꯤꯗꯃꯛ ꯏꯄꯥꯅ ꯁꯛꯂꯣꯟꯄꯅꯤꯅꯦ꯫ ꯃꯇꯥꯡꯗꯨꯗ ꯆꯥꯎꯔꯦꯜꯁꯨ ꯊꯣꯔꯛꯇꯨꯅ, "ꯃꯔꯨꯞ꯫" ꯆꯤꯡꯈꯩꯂꯦꯝꯕꯁꯨ ꯍꯥꯏ, "ꯃꯔꯨꯞ꯫" ꯑꯁꯨꯝ ꯇꯧꯅ ꯊꯥꯗꯣꯏꯒꯤ ꯂꯨꯍꯣꯡꯕꯗꯨ ꯂꯣꯏꯁꯤꯟꯈ꯭ꯔꯦ꯫ ꯃꯤꯊꯥꯏ ꯌꯣꯟꯕ ꯃꯍꯥꯛꯇꯨꯁꯨ ꯊꯥꯗꯣꯏꯒꯤ ꯑꯁꯦꯡꯕ ꯃꯄꯥ ꯆꯤꯡꯈꯩꯂꯦꯝꯕꯗꯨ ꯑꯣꯏꯔꯝꯗꯨꯅ ꯍꯧꯖꯤꯛꯇꯤ ꯍꯥꯟꯅꯒꯨꯝ ꯅꯨꯡꯁꯤꯅꯅ ꯂꯩꯈꯤꯔꯝꯃꯤ꯫